Matam amagi warini leibak amada yamna tanba nonganbadagi numit taba phauba tummaga charaga leiningba khaba kauba nupa amakhak leiramme mahaksi kayamuk yamna tange haibabu sak saba phauba makhut thangatlaga saba tanduna sadaba yauribani mama tombi amadi mapabung kunjogi amata yaujaba masanupani thengna masa phangjabana yamna luna tauba kena yokhibana atanba oikhibani haujikti pakhang mapung pharaklaba kaubana semdokpasu yadre sei ngangduna tawrabasu khabagi manada haplamde masanupagi matauda ahalsingdudi wakhal yamna nungairamde masagi atanba matautuda leibaktugi miyam khudingmakna mahak lakpa uvada hu taret muk khabagum yengnaramme nongma ningthamthagi numit amadani khaba numitna watol muk wangna ngalaba phawada tumba haugatlamde matau aduda mama tombina sangsillaklaga hairamme hai khaba nahakpu haugatpa yadribaro numisi ayauren hai thenglene napabungdu labukta sathibani napagi sagomse thinba saluso khaba phajub singkhatuna yamna tanna hairakke as ima asuk yamna ingkhraba ningthamthagi matam sidabu asi haiduna nakhoktuna amuk tumthakre tombi matomta pangna sanaba haiduna thabak khudingmak loisilaga ningthina sakngom amayomduna mapuroiba kunjogi manakta satnaba thoraklammi masanupadu hakam wawa chaladuna sumang masi aduda ihei hainingdana maya sengduna leiramme madu ubada tombina hairakhi ibunga yahu aduk yamna thengna hogalaga haujipu ya sengba matam lo atopa miyosingna thabak tholakpa matamda nahaki phibamdo urabadi mangolga oireroi yana kharomda sanglaga singluso ibungo nahaksidi matau karamna wakhal tahangadabano ai wakhalga tadre phare phare ima napabungi sakomse thilukhige sakto thiraga kupsilaga thamlamban asi hairaga chatpa hawi adubu khabana khonjel hongna lauraga hairaklamme ima aigi khuse thangatpa yamna talle nahak ngairamge nahakna khara inbiyu tombi masinda sonjai onthokpanida tombi aihakki laibakse asumna lepa leitana lakpana mapuroiba kunjona thabak suduna lairiba lawphamdu yaure kunjosu makhut masa hamduklaga lawtang sang manungda changsilaklamme sakyom phaktoktuna saba hawi tombina wakhal nungaitana nungsuk nungjanana leiba matau aduda kunjona hairamme mama kari tawre maithong langsinbadi makhoi pabong karigi oini nasanupa chawpangse masigidamaktani aina wakhal wari base ai suwadaba natte adubu haujikpu kari tawraga phagani wakhalse khanpham thoktre aisu adubu makhoi pabong upai leite khanpham khangtre haiduna inthokpa yabrane isani naitom poksaba mahaki lamchase semdok hodaba tarabadi hayeng wai aikhoina laibak thidana taibangpal thaduktuna chatkhiba thoklabadi mahak kamdawna hinghodoribano tombigi wafam aduda kunjo momon noklaga khomme mama nahakna nasa nungsibagi sangsidi sira phawba nasage wakhal khanduna lei haibudoni nungsidradi kaino malemsida mama mapasingi khwaidagi tanglaba posak ama hayu hairabadi isanatana kana oini tangna sahi kuina isa yaudraba matungda yaujabani makhoi babung wakhal amatati khanasi aikhoina pangal kallingai mahaki lamsa chajase semdoknaba tahoksi natrabadi aihak wakhalse mikup khudingi pothafam khangdre kunjona ngaihak wakhal tawraba matungda hairaklamme sumdawrasi aikhoi ani matam kharadi yum thadoktuna chatlasi wafamdu tabada tombi ngakna khommi karino makhoi pabungbu ngaurabro isasi wakhal laknaba tawsi hairaga yum thadoktuna chatlasi haribasibo aikhoi leiraba phawada asuk yamna lamhenba isasibo aikhoina yum thadoktuna amuk chatkhravadi kamdawna honglakadawribano ihe mama nahaksidi onthokna pangkhredako aina haribase isabu mangnanaba natte phananabani ne yengoi ai haige masa haibase mama mapana matam pumnamakta matang matam sala tohongadaba thabakto
ꯅꯨꯡꯁꯤꯔꯤꯕꯅꯤ ꯍꯥꯏꯗꯨꯅ ꯇꯧꯍꯟꯗ꯭ꯔꯦ ꯃꯈꯨꯠꯇ ꯍꯥꯝꯗꯨꯅ ꯄꯤꯖꯔꯦ ꯃꯁꯥꯅ ꯇꯧꯍꯜꯂꯒ ꯂꯧꯁꯤꯡ ꯇꯥꯍꯟꯒꯗꯕꯗꯣ ꯑꯩꯈꯣꯏꯅ ꯂꯣꯏꯅꯃꯛ ꯇꯧꯔꯕꯅꯤ ꯑꯗꯨꯅꯗꯤ ꯏꯆꯥ ꯈꯛꯀꯤ ꯃꯔꯥꯜꯁꯨ ꯅꯠꯇꯦꯅꯦꯍꯦ ꯃꯁꯤꯗ ꯑꯩꯈꯣꯏ ꯑꯅꯤꯒꯤꯁꯨ ꯌꯥꯝꯅ ꯆꯥꯎꯕ ꯏꯔꯥꯜ ꯑꯃ ꯂꯩꯔꯤꯕꯅꯤꯅꯦ ꯑꯗꯨꯅ ꯑꯩꯈꯣꯏꯅ ꯀꯔꯤꯒꯨꯝꯕ ꯌꯨꯝꯁꯩ ꯊꯥꯗꯣꯛꯇꯨꯅ ꯃꯇꯝ ꯈꯔ ꯃꯍꯥꯛꯀ ꯂꯩꯃꯤꯟꯅꯗꯕ ꯊꯣꯛꯂꯕꯗꯤ ꯃꯍꯥꯛꯀꯤ ꯀꯦꯐꯝ ꯅꯥꯎꯊꯤ ꯁꯥꯐꯝꯁꯨ ꯂꯩꯔꯔꯣꯏꯗꯣ ꯆꯥꯅꯤꯡꯉꯥꯏ ꯊꯛꯅꯤꯡꯉꯥꯏ ꯂꯩꯇꯕꯅ ꯃꯕꯨꯛ ꯂꯥꯝꯕ ꯐꯥꯎꯔꯕꯗ ꯀꯔꯤ ꯀꯔꯤ ꯊꯤꯔꯛꯄ ꯃꯇꯝꯗ ꯊꯕꯛ ꯁꯣꯏꯗꯅꯃꯛ ꯁꯨꯕ ꯍꯧꯔꯛꯇꯧꯔꯤꯕꯅꯤ ꯃꯇꯝꯗꯨꯗ ꯋꯥꯈꯜ ꯇꯥꯖꯔꯛꯀꯗꯕꯅꯤ ꯃꯁꯥ ꯃꯇꯣꯝꯇ ꯍꯤꯡꯕꯒꯤ ꯑꯋꯥꯕꯗꯣ ꯁꯣꯏꯗꯅ ꯐꯥꯎꯔꯛꯀꯅꯤ ꯑꯗꯨ ꯑꯣꯏꯔꯕꯗꯤ ꯑꯩꯈꯣꯏ ꯑꯅꯤꯒꯤ ꯑꯅꯤꯡꯕꯁꯦ ꯃꯁꯤꯁꯨ ꯊꯨꯡꯂꯦꯗꯅ ꯇꯣꯝꯕꯤꯁꯨ ꯋꯥꯐꯝꯗꯨ ꯃꯨꯟꯅ ꯇꯥꯔꯕ ꯃꯇꯨꯡꯗ ꯍꯥꯏꯔꯛꯂꯝꯃꯦ ꯃꯈꯣꯏ ꯄꯥꯕꯨꯡ ꯃꯗꯨꯅ ꯐꯔꯗ꯭ꯔꯅꯦ ꯀꯨꯟꯖꯣꯅ ꯈꯨꯝꯃꯤ ꯑꯁꯨꯝꯅ ꯇꯧꯔꯒ ꯃꯇꯝ ꯈꯔ ꯌꯦꯡꯂꯁꯤ ꯅꯨꯃꯤꯠ ꯈꯔꯅꯤꯒꯤ ꯆꯥꯅ ꯊꯛꯅꯕ ꯋꯥꯇꯅꯕ ꯊꯅꯝꯁꯤ ꯃꯇꯨꯡꯗꯗꯤ ꯃꯁꯥꯅ ꯇꯥꯜꯂꯒ ꯆꯥꯖꯅꯕ ꯀꯔꯤ ꯑꯃꯠꯇ ꯊꯅꯝꯒꯨꯝꯁꯤ ꯑꯗꯨꯒ ꯃꯃꯥ ꯅꯆꯥꯅꯨꯄꯥꯒꯤ ꯃꯃꯥꯡꯗ ꯀꯔꯤꯒꯨꯝꯕ ꯆꯤꯡꯅꯕ ꯌꯥꯕ ꯁꯛꯐꯝ ꯑꯃꯠꯇ ꯎꯠꯄ ꯌꯥꯗꯦꯀꯣ ꯅꯆꯥ ꯀꯥꯏꯅꯕ ꯉꯝꯂꯣꯏ ꯍꯥꯏꯗꯨꯅ ꯅꯍꯥꯛꯅ ꯃꯥꯏꯊꯣꯡ ꯃꯛꯁꯤꯟꯕ ꯃꯇꯧ ꯎꯠꯄ ꯊꯣꯛꯂꯕꯗꯤ ꯑꯩꯈꯣꯏ ꯑꯅꯤꯅ ꯈꯜꯂꯤꯕ ꯄꯨꯝꯅꯃꯛꯁꯦ ꯄꯥꯡꯊꯣꯛꯄ ꯌꯥꯔꯣꯏꯗꯧꯔꯤꯕꯅꯤꯅꯦ ꯐꯔꯦ ꯑꯗꯨꯗꯤ ꯀꯔꯤ ꯅꯨꯃꯤꯠꯇ ꯌꯨꯝ ꯊꯥꯗꯣꯛꯇꯨꯅ ꯆꯠꯄ ꯐꯕꯒꯦ ꯍꯥꯏꯕꯗꯣ ꯈꯟꯅꯁꯤ ꯃꯇꯧ ꯑꯁꯨꯝꯅ ꯃꯈꯣꯏ ꯑꯅꯤ ꯋꯥ ꯇꯥꯅꯔꯝꯃꯤ ꯑꯁꯨꯝꯅ ꯃꯇꯝ ꯍꯧꯈꯤꯕꯅ ꯍꯥꯏꯅꯈꯤꯕ ꯊꯥꯅꯦꯜꯒꯤ ꯅꯨꯃꯤꯠ ꯌꯧꯁꯤꯜꯂꯛꯂꯝꯃꯤ ꯅꯨꯡꯇꯤꯒꯤ ꯃꯇꯧꯒꯨꯝ ꯈꯥꯕ ꯅꯨꯃꯤꯠꯅ ꯋꯥꯇꯣꯟ ꯌꯧꯔꯕ ꯐꯥꯎꯕ ꯐꯃꯨꯡꯗ ꯐꯩꯖꯨꯞ ꯁꯨꯞꯇꯨꯅ ꯅꯥꯈꯣꯛꯇꯨꯅ ꯇꯨꯝꯂꯝꯃꯤ ꯁꯣꯝꯗꯅ ꯀꯝꯗꯧꯔꯤ ꯀꯨꯟꯖꯣꯅ ꯆꯥꯛꯈꯨꯝꯗ ꯊꯝꯂꯤꯕ ꯄꯣꯠ ꯆꯩ ꯃꯌꯥꯝ ꯑꯗꯨ ꯏꯟꯁꯥꯡ ꯅꯥꯄꯤꯁꯤꯡ ꯑꯗꯨ ꯃꯈꯨꯠꯅ ꯊꯤꯟꯗꯨꯅ ꯃꯁꯤꯡ ꯊꯤꯔꯒ ꯑꯁꯨꯝꯅ ꯍꯥꯏꯔꯝꯃꯤ ꯁꯤꯒꯗꯤ ꯄꯨꯟꯅ ꯅꯨꯃꯤꯠ 4-5ꯅꯤꯗꯤ ꯆꯥꯕ ꯊꯛꯄ ꯀꯣꯟꯅꯔꯒꯅꯤ ꯑꯁꯨꯝꯅ ꯈꯜꯂꯤꯉꯩ ꯇꯣꯝꯕꯤꯁꯨ ꯆꯪꯁꯤꯜꯂꯛꯇꯨꯅ ꯍꯥꯏꯔꯛꯂꯝꯃꯤ ꯃꯈꯣꯏ ꯄꯥꯕꯨꯡ ꯄꯣꯠꯂꯝ ꯆꯩꯔꯝꯁꯤꯡꯗꯨ ꯁꯨꯕꯤꯔꯕ꯭ꯔꯣ ꯑꯩꯅ ꯐꯖꯅ ꯃꯁꯤꯡ ꯊꯤꯗꯨꯅ ꯍꯟꯖꯤꯟ ꯍꯟꯖꯤꯟ ꯌꯦꯡꯂꯕꯅꯤ ꯁꯨꯔꯦ ꯍꯥꯏꯕ ꯌꯥꯔꯦ ꯑꯗꯣ ꯅꯆꯥꯅꯨꯄꯥ ꯍꯧꯒꯠꯍꯧꯗꯕꯔꯥ ꯂꯥꯛꯈꯤꯔꯣꯏ ꯍꯥꯏꯕ꯭ꯔꯣ ꯑꯩꯈꯣꯏ ꯑꯅꯤꯕꯨ ꯊꯦꯡꯈ꯭ꯔꯒꯅꯤꯅꯦ ꯂꯥꯛꯂꯅꯤ ꯃꯆꯤꯟ ꯃꯈꯥ ꯇꯦꯡꯍꯧꯔꯤꯕꯅꯤ ꯍꯥꯏ ꯃꯃꯥ ꯅꯨꯡꯉꯥꯏꯇꯕ ꯁꯛꯊꯝ ꯎꯠꯂꯛꯀꯅꯨꯀꯣ ꯃꯇꯧ ꯑꯁꯨꯝꯅ ꯃꯈꯣꯏ ꯑꯍꯨꯝ ꯑꯌꯨꯛꯀꯤ ꯆꯥꯛꯂꯦꯟ ꯆꯥꯃꯤꯟꯅꯔꯝꯃꯤ ꯆꯥꯕ ꯊꯛꯄ ꯂꯣꯏꯔꯕꯗ ꯈꯥꯕ ꯁꯨꯃꯥꯡꯗ ꯊꯥꯔꯤꯕ ꯐꯤꯗꯥ ꯑꯗꯨꯗ ꯐꯝꯂꯗꯨꯅ ꯅꯨꯡꯁꯥ ꯌꯥꯏꯔꯒ ꯎꯏꯔꯨꯝ ꯍꯤꯞꯇꯨꯅ ꯂꯩꯔꯝꯃꯤ ꯁꯣꯝꯗꯅ ꯏꯃꯨꯡꯗ ꯀꯨꯟꯖꯣ ꯑꯃꯗꯤ ꯇꯣꯝꯕꯤ ꯆꯠꯂꯝꯗꯥꯏꯒꯤ ꯃꯄꯣꯠ ꯃꯆꯩ ꯂꯣꯏꯁꯤꯜꯂꯝꯃꯤ ꯃꯃꯥ ꯇꯣꯝꯕꯤꯗꯤ ꯂꯣꯏꯁꯤꯟꯕ ꯀꯌꯥ ꯌꯥꯎꯗꯦ ꯃꯆꯥꯅ ꯃꯄꯥꯜꯗ ꯍꯤꯞꯇꯨꯅ ꯂꯩꯔꯤꯕꯗꯨ ꯃꯈꯣꯏꯒꯤ ꯀꯥꯗꯨꯒꯤ ꯊꯣꯡꯅꯥꯎꯗꯒꯤ ꯌꯦꯡꯗꯨꯅ ꯂꯩ ꯃꯇꯧꯗꯨ ꯎꯕꯗ ꯀꯨꯟꯖꯣꯅ ꯍꯥꯏꯔꯝꯃꯤ ꯃꯃꯥ ꯑꯩꯅ ꯇꯧꯔꯤꯕ ꯊꯕꯛꯁꯦ ꯈꯔ ꯌꯥꯎꯁꯤꯜꯂꯨꯅꯦ ꯃꯇꯝꯁꯤ ꯌꯧꯈ꯭ꯔꯒꯅꯤꯅꯦ ꯆꯠꯀꯗꯧꯔꯤꯕ ꯃꯐꯝꯗꯣ ꯂꯥꯞꯄꯤꯅꯦꯍꯦ ꯏꯁꯦ ꯑꯃꯨꯛ ꯍꯜꯂꯛꯂꯣꯏꯗꯕꯁꯨ ꯅꯠꯇꯦ ꯃꯈꯣꯏ ꯄꯥꯕꯨꯡ ꯌꯦꯡꯉꯨ ꯏꯆꯥꯁꯦ ꯆꯥꯛ ꯇꯞ ꯇꯥꯕ ꯃꯈꯩ ꯆꯥꯊꯣꯛꯂꯒ ꯃꯃꯥ ꯃꯄꯥꯅ ꯊꯕꯛ ꯆꯠꯀꯅꯤ ꯈꯪꯂꯕ ꯐꯥꯎꯕꯗ ꯀꯔꯤ ꯑꯃꯠꯇ ꯊꯧꯁꯥꯗꯕ ꯃꯈꯩ ꯅꯤꯡꯉꯥꯏꯗꯅ ꯅꯨꯡꯁꯥ ꯃꯔꯛ ꯑꯁꯤꯗ ꯍꯤꯞꯇꯨꯅ ꯂꯩꯔꯤꯕꯁꯦ ꯑꯣꯟꯊꯣꯛꯄꯅꯤꯗꯀꯣ ꯍꯦ ꯇꯥꯏꯕꯪ ꯁꯦꯝꯕꯤꯕ ꯃꯄꯨ ꯏꯕꯨꯡꯉꯣ ꯀꯨꯟꯖꯣ ꯃꯃꯣꯟ ꯅꯣꯛꯂꯒ ꯈꯨꯝꯃꯤ ꯑꯗꯨꯒ ꯑꯁꯨꯛ ꯃꯔꯤꯜ ꯇꯟꯈ꯭ꯔꯕ ꯃꯍꯥꯛ ꯑꯁꯤꯕꯨ ꯑꯩꯈꯣꯏꯒꯤ ꯏꯆꯥꯅꯤ ꯍꯥꯏꯗꯨꯅ ꯅꯨꯡꯁꯤꯔꯤꯕ ꯑꯁꯤꯅꯤꯅꯦ ꯉꯥꯏꯍꯥꯛꯀꯤ ꯃꯇꯨꯡꯗ ꯃꯈꯣꯏ ꯑꯅꯤꯃꯛ ꯃꯄꯣꯠ ꯃꯆꯩ ꯌꯣꯝꯁꯤꯟꯕ ꯂꯣꯏꯔꯕ ꯃꯇꯨꯡꯗ ꯏꯃꯨꯡꯗꯒꯤ ꯄꯣꯠꯌꯣꯝ ꯄꯨꯔꯒ ꯊꯣꯔꯛꯂꯝꯃꯤ ꯈꯥꯕꯒꯤ ꯃꯅꯥꯛ ꯌꯧꯔꯕꯗ ꯃꯃꯥꯅ ꯇꯞꯅ ꯍꯥꯏꯔꯝꯃꯤ ꯈꯥꯕ ꯅꯍꯥꯛꯄꯨ ꯍꯧꯒꯠꯂꯨꯅꯦ ꯑꯩꯈꯣꯏ ꯆꯠꯀꯗꯧꯔꯦ ꯄꯣꯠꯌꯣꯝꯁꯤꯡꯁꯦ ꯊꯣꯡꯒꯥꯜ ꯐꯥꯎꯕꯗꯪ ꯊꯥꯡꯗꯣꯛꯄ ꯌꯥꯎꯔꯨ ꯂꯥꯎ ꯑꯁ ꯏꯃꯥ ꯑꯩ ꯀꯣꯛꯁꯦ ꯈꯔ ꯉꯥꯎꯏ ꯊꯣꯡꯒꯥꯜ ꯐꯥꯎꯕꯗꯪꯕꯨ ꯀꯌꯥꯝ ꯋꯥꯕ ꯊꯕꯛꯅꯣ ꯑꯗꯨꯝ ꯅꯈꯣꯏꯅ ꯊꯣꯛꯄ ꯊꯥꯡꯈ꯭ꯔꯣ ꯍꯣꯔꯦꯟ ꯉꯟꯇꯥ ꯍꯜꯂꯛꯎꯀꯣ ꯃꯃꯥꯅ ꯍꯥꯏꯔꯝꯃꯤ ꯑꯣꯟꯊꯣꯛꯄꯅꯤꯗ ꯃꯁꯤꯒꯤ ꯑꯉꯥꯡꯁꯤꯗꯤ ꯐꯔꯦ ꯑꯩꯈꯣꯏ ꯆꯠꯂꯨꯈꯤꯒꯦꯀꯣ ꯑꯁꯨꯝꯅ ꯍꯥꯏꯔ ꯐꯥꯎꯕꯗ ꯈꯥꯕꯗꯤ ꯃꯁꯤ ꯐꯥꯎꯕ ꯂꯦꯡꯗꯅ ꯑꯗꯨꯝ ꯍꯤꯞꯂꯒ ꯂꯩꯔꯝꯃꯤ ꯃꯆꯥꯕꯨ ꯑꯔꯣꯏꯕ ꯑꯣꯏꯅ ꯌꯦꯡꯂꯝꯂꯒ ꯀꯨꯟꯖꯣ ꯑꯃꯗꯤ ꯇꯣꯝꯕꯤ ꯁꯒꯣꯜ ꯒꯥꯔꯤ ꯇꯣꯡꯗꯨꯅ ꯆꯠꯈ꯭ꯔꯦ ꯅꯨꯃꯤꯗꯥꯡ ꯋꯥꯏꯔꯝ ꯑꯣꯏꯁꯤꯜꯂꯛꯂꯕꯗ ꯈꯥꯕ ꯀꯥꯡꯅ ꯉꯪꯕꯒꯤ ꯃꯈꯣꯜꯗ ꯃꯤꯠꯀꯞ ꯊꯣꯔꯛꯂꯝꯃꯤ ꯍꯤꯞꯂꯝꯕꯗꯒꯤ ꯇꯞꯅ ꯍꯧꯒꯠꯂꯛꯂꯒ ꯑꯀꯣꯏꯕ ꯑꯗꯨꯗ ꯄꯣꯌꯦꯡ ꯌꯦꯡꯂꯒ ꯍꯥꯏꯔꯝꯃꯤ ꯅꯨꯃꯤꯠꯇꯤ ꯇꯥꯔꯒꯨꯝꯕꯅꯤꯗꯅ ꯍꯧꯖꯤꯛ ꯐꯥꯎꯕ ꯍꯜꯂꯛꯇ꯭ꯔꯤꯕ ꯃꯥꯜꯂꯦꯅꯦ ꯑꯁꯤ ꯍꯥꯏꯗꯨꯅ ꯃꯈꯨꯠ ꯇꯨꯡꯕꯨꯟꯅꯔꯒ ꯊꯣꯡꯒꯥꯜꯗ ꯊꯣꯔꯛꯂꯝꯃꯤ ꯅꯨꯃꯤꯗꯥꯡ ꯑꯣꯏꯁꯤꯜꯂꯛꯄꯒꯤ ꯃꯤꯄꯨꯝ ꯈꯨꯗꯤꯡꯃꯛ ꯊꯕꯛ ꯂꯣꯏꯔꯗꯨꯅ ꯃꯌꯨꯝꯗ ꯍꯟꯅꯔꯛꯂꯝꯃꯤ
ꯊꯕꯛ ꯍꯟꯅꯔꯛꯂꯤꯕ ꯃꯌꯥꯝꯗꯨ ꯎꯕꯗ ꯈꯥꯕ ꯅꯤꯡꯉꯥꯏꯗꯅ ꯊꯣꯡꯒꯥꯜ ꯃꯌꯥꯗ ꯍꯧꯕ ꯍꯩꯅꯧ ꯄꯥꯝꯕꯤ ꯑꯃꯗ ꯉꯥꯊꯔꯗꯨꯅ ꯌꯦꯡꯗꯨꯅ ꯂꯩ ꯃꯆꯤꯟꯗ ꯑꯁꯨꯝꯅ ꯁꯣꯜꯂꯝꯃꯤ ꯏꯪꯈ꯭ꯔꯕꯁꯤꯗꯕꯨ ꯃꯈꯣꯏꯅ ꯇꯧꯔꯤꯕꯁꯤꯡꯁꯤꯕꯨ ꯇꯟꯗ꯭ꯔ ꯈꯪꯗꯦꯅꯦ ꯑꯁꯨꯝꯅ ꯂꯩꯔꯤꯉꯩ ꯃꯍꯥꯛꯀꯤ ꯃꯇꯥꯎ ꯄꯥꯔꯤ ꯁꯟ ꯒꯥꯔꯤꯗ ꯁꯖꯤꯛ ꯃꯌꯥꯝ ꯑꯃ ꯍꯥꯞꯂꯒ ꯂꯥꯛꯄ ꯎꯔꯝꯃꯤ ꯄꯥꯔꯤꯅ ꯈꯥꯕꯕꯨ ꯎꯔꯗꯨꯅ ꯁꯟ ꯒꯥꯔꯤꯗꯨ ꯃꯅꯥꯛꯇ ꯈꯥꯝꯂꯒ ꯍꯥꯏꯔꯝꯃꯤ ꯏꯇꯥꯎ ꯅꯍꯥꯛꯄꯨ ꯀꯔꯤ ꯇꯧꯔꯝꯂꯤꯕꯅꯣ ꯅꯍꯥꯟ ꯃꯈꯩꯗꯤ ꯃꯄꯥꯟ ꯊꯣꯔꯛꯄ ꯎꯗꯦ ꯉꯁꯤꯗꯤ ꯏꯊꯥ ꯊꯥꯖꯗꯅ ꯃꯐꯝꯁꯤꯗ ꯂꯩꯔꯝꯂꯤꯕꯁꯤꯕꯨ ꯀꯅꯥ ꯉꯥꯏꯔꯤꯕꯅꯣ ꯄꯥꯔꯤ ꯏꯃꯥꯒ ꯄꯥꯕꯨꯡꯒꯗꯣ ꯍꯜꯂꯛꯄ ꯉꯥꯏꯔꯝꯂꯤꯕꯅꯤ ꯊꯕꯛ ꯑꯃ ꯆꯠꯊꯣꯛꯈꯤꯕ ꯍꯧꯖꯤꯛ ꯐꯥꯎꯕ ꯍꯜꯂꯛꯇꯕꯁꯤꯗ ꯁꯨꯝ ꯉꯥꯏꯔꯝꯂꯤꯕ ꯑꯗꯨ ꯅꯍꯥꯛꯇꯤ ꯁꯖꯤꯛ ꯃꯌꯥꯝꯁꯤꯒ ꯀꯗꯥꯏ ꯆꯠꯂꯨꯔꯤꯕꯅꯣ ꯏꯇꯥꯎ ꯑꯩ ꯁꯟ ꯃꯌꯥꯝ ꯑꯃ ꯂꯣꯏꯔꯤꯌꯦ ꯃꯈꯣꯏꯅ ꯆꯥꯅꯅꯕ ꯁꯖꯤꯛ ꯐꯥꯜꯂꯨꯕꯅꯤ ꯑꯗꯨ ꯅꯍꯥꯛꯄꯨ ꯍꯧꯖꯤꯛꯀꯥꯟꯁꯤꯕꯨ ꯀꯔꯤ ꯀꯔꯤ ꯍꯣꯠꯅꯔꯤꯕꯒꯦ ꯈꯥꯕꯅ ꯈꯨꯝꯃꯤ ꯏꯇꯥꯎ ꯑꯩꯗꯤ ꯀꯔꯤꯁꯨ ꯇꯧꯗꯦꯗ ꯁꯨꯝ ꯂꯩꯔꯤꯌꯦ ꯄꯥꯔꯤꯅ ꯍꯥꯏꯔꯝꯃꯤ ꯀꯔꯤꯅꯣꯅꯦ ꯍꯥꯏꯔꯤꯕꯁꯤꯕꯣ ꯏꯇꯥꯎ ꯏꯇꯥꯎ ꯅꯍꯥꯛ ꯌꯥꯝꯗ꯭ꯔꯕꯗ ꯆꯍꯤ 30ꯒꯤ ꯃꯌꯥꯗꯤ ꯑꯣꯏꯔꯝꯅꯤ ꯏꯃꯨꯡ ꯍꯥꯏꯔ ꯏꯅꯥꯛ ꯀꯩꯔꯥꯛ ꯈꯨꯟꯕꯁꯨ ꯅꯠꯇꯦ ꯏꯃꯥ ꯄꯥꯕꯨꯡꯅ ꯁꯨꯔꯒ ꯇꯥꯜꯂꯒ ꯅꯍꯥꯛꯅ ꯅꯤꯡꯉꯥꯏꯗꯅ ꯐꯝꯂꯒ ꯆꯥꯔꯒ ꯂꯩꯔꯤꯕꯗꯨꯕꯨ ꯍꯧꯅꯔꯤꯕ꯭ꯔꯣ ꯀꯔꯤ ꯀꯔꯤꯅꯣ ꯈꯔ ꯌꯦꯡꯂꯒ ꯇꯧꯕ ꯌꯥꯕ ꯊꯕꯛ ꯈꯔ ꯇꯧꯁꯤꯟꯕ ꯌꯥꯗꯕ꯭ꯔꯣ ꯅꯍꯥꯛꯄꯣ ꯄꯥꯔꯤꯒꯤ ꯋꯥꯐꯝꯗꯨꯗ ꯈꯥꯕ ꯁꯥꯎꯔꯪꯅꯅ ꯈꯨꯝꯃꯤ ꯏꯇꯥꯎ ꯑꯩꯒꯤ ꯑꯄꯥꯝꯕꯅꯤ ꯑꯩꯅ ꯆꯥꯔꯒ ꯂꯩꯅꯤꯡꯂꯦ ꯀꯨꯁꯤꯅꯤ ꯁꯨꯗꯅ ꯂꯩꯔꯦ ꯀꯨꯁꯤꯅꯤ ꯊꯧ ꯅꯠꯇꯅ ꯊꯧ ꯊꯤꯒꯨꯝꯁꯤ ꯄꯥꯔꯤꯅ ꯍꯥꯏꯔꯝꯃꯤ ꯏꯍꯦ ꯏꯇꯥꯎ ꯅꯍꯥꯛꯇꯤ ꯉꯥꯎꯔꯦꯗꯅ ꯑꯩꯅ ꯍꯥꯏꯕꯗꯤ ꯏꯃꯥꯒ ꯄꯥꯕꯨꯡꯒꯗꯣ ꯑꯍꯜ ꯑꯣꯏꯁꯤꯜꯂꯛꯂꯦ ꯍꯧꯖꯤꯛꯇꯤ ꯅꯍꯥꯛꯅ ꯃꯈꯣꯏꯕꯨ ꯉꯥꯛ ꯁꯦꯟꯕꯤꯕꯒꯤ ꯃꯇꯝ ꯑꯣꯏꯔꯦ ꯑꯗꯨꯅ ꯁꯦꯜ ꯇꯥꯟꯕ ꯍꯧꯔꯣ ꯍꯥꯏꯕꯒꯤ ꯋꯥꯅꯤ ꯃꯁꯤꯗꯕꯨ ꯀꯔꯤ ꯑꯀꯥꯏꯕ ꯌꯥꯎꯔꯕꯒꯦ ꯈꯥꯕꯅ ꯈꯨꯝꯂꯝꯃꯤ ꯑꯩꯁꯨ ꯇꯥꯅꯤꯡꯉꯦ ꯁꯦꯜꯗꯣ ꯑꯗꯨꯗ ꯂꯨꯔꯤꯕꯗꯤ ꯑꯩꯗꯤ ꯊꯕꯛ ꯁꯨꯕ ꯑꯃꯠꯇ ꯍꯩꯇꯦ ꯑꯗꯨꯒ ꯇꯟꯁꯨ ꯇꯜꯂꯤ ꯊꯕꯛ ꯁꯨꯔꯒ ꯍꯛꯆꯥꯡ ꯁꯣꯛꯅꯕꯅꯤ ꯆꯥꯛ ꯐꯥꯎꯕ ꯈꯨꯠꯁꯤ ꯊꯥꯡꯒꯠꯇꯨꯅ ꯆꯥꯕ ꯇꯟꯗꯨꯅ ꯏꯃꯥꯗ ꯏꯜꯍꯜꯂꯒ ꯆꯥꯔꯤꯕꯅꯤ ꯃꯁꯤꯗ ꯀꯔꯤ ꯊꯕꯛꯅꯣ ꯑꯩꯅ ꯁꯨꯒꯗꯧꯔꯤꯕꯁꯤꯕꯣ ꯄꯥꯔꯤꯅ ꯈꯣꯟꯖꯦꯜ ꯍꯧꯅ ꯅꯣꯛꯂꯝꯃꯤ ꯑꯗꯨꯒ ꯍꯥꯏꯔꯝꯃꯤ ꯀꯔꯤꯅꯣꯅꯦ ꯏꯇꯥꯎ ꯅꯍꯥꯛꯄꯨ ꯉꯥꯎꯔꯕ꯭ꯔꯣ ꯆꯍꯤꯗꯤ ꯌꯧꯔꯦ ꯋꯥꯈꯜꯗꯤ ꯄꯣꯛꯄꯗ ꯉꯥꯏꯔꯤꯕ ꯑꯉꯥꯡ ꯃꯆꯥ ꯑꯃꯒꯤ ꯋꯥꯈꯜꯗꯒꯤ ꯅꯍꯥꯛꯅ ꯈꯔꯕꯨ ꯍꯦꯜꯂꯦ ꯑꯩ ꯏꯁꯥꯅ ꯇꯧꯖꯒꯗꯕ ꯊꯕꯛ ꯑꯩꯅ ꯆꯥꯅꯖꯕ ꯁꯤꯟꯐꯝꯗꯣ ꯊꯤꯖꯒꯗꯕꯅꯤꯅꯦ ꯑꯗꯨꯒ ꯊꯕꯛ ꯍꯩꯕ ꯍꯩꯇꯕ ꯍꯥꯏꯕꯁꯦ ꯃꯁꯥ ꯃꯁꯥꯒꯤꯁꯨ ꯃꯈꯥ ꯄꯣꯜꯂꯤ ꯇꯥꯏꯕꯪ ꯃꯤꯑꯣꯏꯕ ꯈꯨꯗꯤꯡꯃꯛ ꯍꯦꯛ ꯄꯣꯛꯂꯛꯄ ꯃꯇꯝꯗ ꯊꯕꯛ ꯈꯨꯗꯤꯡꯃꯛ ꯍꯩꯔꯒ ꯄꯣꯛꯂꯛꯄ ꯅꯠꯇꯦ ꯈꯨꯗꯤꯡꯃꯛ ꯏꯁꯥꯅ ꯄꯥꯡꯊꯣꯛꯂꯒ ꯍꯩꯅꯕ ꯍꯣꯠꯅꯕ ꯉꯥꯛꯇꯅꯤ ꯌꯦꯡꯉꯨ ꯑꯩꯈꯣꯏꯅ ꯇꯧꯔꯤꯕ ꯊꯕꯛꯁꯤꯡꯁꯦ ꯅꯣꯡꯃꯈꯛ ꯌꯦꯡꯂꯨ ꯂꯥꯎ ꯁꯣꯏꯗꯅꯃꯛ ꯅꯍꯥꯛ ꯍꯩꯅꯤ ꯅꯁꯥ ꯍꯥꯏꯔ ꯑꯋꯥꯠꯄ ꯑꯃꯠꯇ ꯂꯩꯇꯦ ꯅꯨꯄꯥꯗ ꯅꯨꯄꯥꯅꯤ ꯑꯗꯨꯛ ꯐꯈ꯭ꯔꯕ ꯅꯁꯥꯗꯣ ꯀꯔꯤꯁꯨ ꯇꯧꯗꯅ ꯏꯃꯨꯡꯗ ꯑꯗꯨꯃꯛ ꯅꯤꯡꯉꯥꯏꯗꯅ ꯂꯩꯊꯣꯛꯂꯤꯕꯗꯨꯕꯨ ꯑꯣꯟꯊꯣꯛꯅ ꯄꯥꯝꯃꯨꯈ꯭ꯔꯦꯗ ꯑꯄꯪꯕ ꯃꯤꯁꯛꯇꯤ ꯄꯥꯎꯇꯥꯛ ꯄꯤꯔꯒ ꯇꯥꯅꯤꯡꯗꯦ ꯍꯥꯏꯅꯕꯒꯨꯝ ꯈꯥꯕꯁꯨ ꯄꯥꯔꯤꯅ ꯍꯥꯏꯔꯤꯕ ꯋꯥꯐꯝꯗꯨ ꯇꯥꯅꯤꯡꯗꯕꯅ ꯃꯅꯥꯀꯣꯡ ꯍꯣꯠꯂꯒ ꯅꯥꯛ ꯌꯦꯠ ꯀꯣꯌꯦꯡ ꯌꯦꯡꯂꯝꯃꯤ ꯑꯗꯨꯒ ꯍꯥꯏꯔꯛꯈꯤ ꯏꯇꯥꯎ ꯐꯔꯦ ꯑꯗꯨꯗꯤ ꯑꯩ ꯆꯪꯈ꯭ꯔꯒꯦ ꯃꯇꯝꯁꯤꯁꯨ ꯊꯦꯡꯖꯤꯜꯂꯛꯂꯦ ꯅꯍꯥꯛꯁꯨ ꯊꯦꯡꯂꯅꯤ ꯍꯜꯂꯣ ꯑꯁꯨꯝꯅ ꯍꯥꯏꯗꯨꯅ ꯏꯃꯨꯡꯗ ꯆꯪꯈꯤ ꯃꯍꯥꯛꯀꯤ ꯃꯇꯧꯗꯨ ꯄꯥꯔꯤꯅ ꯌꯦꯡꯂꯒ ꯃꯈꯨꯠ ꯊꯥꯡꯒꯠꯇꯨꯅ ꯍꯥꯏꯔꯝꯃꯤ ꯏꯇꯥꯎ ꯅꯍꯥꯛꯅ ꯐꯅ ꯇꯥꯅꯤꯡꯗꯕꯁꯨ ꯅꯍꯥꯛ ꯅꯣꯡꯃ ꯑꯩꯈꯣꯏꯗ ꯁꯣꯏꯗꯅ ꯂꯥꯎꯀꯣ ꯑꯩ ꯅꯪꯕꯨ ꯉꯥꯏꯔꯝꯒꯦ ꯑꯁꯨꯝꯅ ꯍꯥꯏꯔꯝꯂꯒ ꯄꯥꯔꯤꯁꯨ ꯆꯠꯈ꯭ꯔꯦ ꯅꯨꯃꯤꯗꯥꯡ ꯑꯣꯏꯔꯛꯂꯕ ꯐꯥꯎꯕꯗ ꯃꯃꯥ ꯃꯄꯥ ꯍꯜꯂꯛꯇꯕ ꯑꯗꯨꯗ ꯈꯥꯕ ꯁꯥꯎꯅ ꯃꯥꯡꯒꯣꯜꯗ ꯐꯝꯂꯒ ꯃꯊꯟꯇ ꯍꯥꯏꯖꯔꯝꯃꯤ ꯑꯁꯨꯛ ꯊꯦꯡꯂꯕ ꯐꯥꯎꯕꯗ ꯀꯔꯤ ꯇꯧꯔꯒ ꯂꯩꯔꯤꯕꯅꯣ ꯈꯪꯗꯦ ꯍꯧꯖꯤꯛ ꯐꯥꯎꯕ ꯍꯜꯂꯛꯇꯦ ꯍꯥꯏꯕ ꯆꯥꯛꯁꯤꯁꯨ ꯂꯥꯝꯕꯅ ꯂꯣꯏꯔꯦ ꯉꯁꯥꯏꯒꯤ ꯆꯖꯤꯛꯀ ꯂꯩꯔꯤꯕ ꯖꯥꯠꯂꯅꯦ ꯑꯁꯤ ꯍꯥꯏꯗꯨꯅ ꯆꯥꯛꯈꯨꯝꯂꯣꯝꯗ ꯆꯪꯉꯤ ꯆꯐꯨ ꯎꯌꯥꯟꯁꯤꯡ ꯐꯥꯛꯇꯨꯅ ꯌꯦꯡꯕ ꯃꯇꯝꯗ ꯉꯁꯥꯏ ꯃꯃꯥꯅ ꯊꯣꯡꯗꯨꯅ ꯊꯝꯂꯝꯕ ꯆꯥꯛ ꯏꯟꯁꯥꯡ ꯃꯌꯥꯝ ꯂꯩꯔꯝꯃꯤ ꯃꯈꯨꯠ ꯁꯦꯡꯕꯣꯏ ꯁꯦꯡꯗꯕꯣꯏ ꯍꯥꯝꯗꯣꯛꯂꯒ ꯆꯈꯣꯝ ꯆꯥꯎꯅ ꯍꯨꯛꯇꯨꯅ ꯆꯥꯕ ꯍꯧꯋꯤ ꯆꯥꯕ ꯂꯣꯏꯔꯕ ꯃꯇꯨꯡꯗ ꯑꯃꯨꯛ ꯍꯥꯏꯖꯔꯝꯃꯤ ꯑꯩꯍꯥꯛꯇꯤ ꯅꯍꯥꯟ ꯃꯈꯩꯕꯨ ꯈꯪꯂꯨꯗꯦꯅꯦ इखुटना चाखोम चाउना हुक्तुना चाबसिनाबु हेना हाउबा जानिने हयेंग मखैदि चाक फाउबदि इमादा इलहल्लरोय इसा इतोमता हाउना चाथोकपा हाइबदुनि अदुबु हौजिक असुक यामना थेंगलबा फाउबदा इमागा पाबुंगा हलक्तिबसिबु नत्ते
ꯃꯈꯣꯏꯕꯨ ꯍꯜꯂꯛꯄ ꯐꯔꯛ ꯇꯥꯗꯅ ꯑꯥꯗ ꯑꯗꯨꯝ ꯂꯦꯛꯂꯒꯦ ꯍꯥꯏꯔꯤꯕ ꯆꯠꯂꯅꯤ ꯐꯔꯦ ꯆꯥꯕ ꯂꯣꯏꯔꯕꯅꯤꯅ ꯇꯨꯝꯅꯤꯡꯂꯦ ꯀꯣꯜꯂꯤꯛꯁꯤꯡꯁꯦ ꯍꯌꯦꯡ ꯏꯃꯥ ꯂꯥꯛꯂꯒ ꯐꯦꯡꯖꯔꯅꯤꯗ ꯑꯁꯤ ꯍꯥꯏꯗꯨꯅ ꯍꯀꯥꯝ ꯋꯥ ꯆꯜꯂꯗꯨꯅ ꯐꯃꯨꯡꯗ ꯆꯪꯗꯨꯅ ꯇꯨꯝꯈ꯭ꯔꯦ ꯅꯨꯃꯤꯠꯇꯨꯃ ꯍꯧꯈ꯭ꯔꯦ ꯃꯊꯪꯒꯤ ꯅꯨꯃꯤꯠꯅꯤ ꯁꯟ ꯃꯌꯥꯝ ꯑꯃꯅ ꯈꯣꯡꯕꯒꯤ ꯃꯈꯣꯜꯗ ꯇꯨꯝꯕ ꯀꯥꯏꯔꯗꯨꯅ ꯈꯥꯕ ꯃꯤꯠꯀꯞ ꯊꯣꯔꯛꯂꯝꯃꯤ ꯌꯥꯝꯅ ꯇꯟꯅ ꯃꯃꯤꯠ ꯅꯣꯏꯔꯗꯨꯅ ꯍꯧꯒꯠꯂꯛꯂꯦ ꯌꯨꯝꯗꯨꯒꯤ ꯑꯀꯣꯏꯕ ꯑꯗꯨꯗ ꯃꯃꯥ ꯃꯄꯥꯕꯨ ꯀꯣꯏꯀꯧ ꯀꯧꯔꯝꯃꯤ ꯑꯗꯨꯕꯨ ꯀꯅꯥꯃꯠꯇ ꯈꯨꯝꯂꯛꯇꯕꯗꯨꯗ ꯃꯊꯟꯇ ꯍꯥꯏꯖꯔꯝꯃꯤ ꯀꯔꯤꯅꯣꯅꯦ ꯍꯧꯖꯤꯛ ꯐꯥꯎꯕ ꯍꯜꯂꯛꯇ꯭ꯔꯤꯕ ꯖꯥꯠꯂꯥ ꯃꯁꯤꯗꯒꯤ ꯃꯍꯥꯛ ꯃꯃꯥꯒꯤ ꯐꯃꯨꯡ ꯇꯝꯅ ꯂꯥꯛꯂꯝꯃꯤ ꯃꯇꯝꯗꯨꯗ ꯐꯃꯨꯡ ꯑꯗꯨꯗ ꯎꯔꯦ ꯐꯃꯨꯡꯗꯨꯒꯤ ꯃꯊꯛ ꯑꯗꯨꯗ ꯐꯤꯌꯣꯝ ꯃꯆꯥ ꯑꯃꯈꯛ ꯂꯩꯕ ꯎꯔꯦ ꯃꯗꯨ ꯎꯕꯗ ꯐꯤꯌꯣꯝꯗꯨ ꯐꯠ ꯍꯥꯡꯗꯣꯛꯂꯨꯏ ꯁꯦꯜꯐꯝ ꯈꯔ ꯌꯥꯎꯔꯝꯃꯤ ꯉꯥꯏꯍꯥꯛ ꯋꯥꯈꯜ ꯇꯧꯏ ꯈꯥꯕ ꯅꯨꯡꯉꯥꯏꯇꯅ ꯑꯃꯨꯛ ꯍꯥꯏꯖꯔꯛꯂꯝꯃꯤ ꯑꯣ ꯑꯩ ꯋꯥꯈꯜ ꯇꯥꯔꯦ ꯏꯃꯥꯒ ꯄꯥꯕꯨꯡꯒ ꯊꯕꯛ ꯆꯠꯄ ꯅꯠꯇꯦ ꯃꯁꯥ ꯑꯩꯕꯨ ꯊꯥꯗꯣꯛꯇꯨꯅ ꯆꯠꯈꯤꯕ ꯑꯣꯏꯅꯤ ꯊꯕꯛ ꯆꯠꯄꯗꯕꯨ ꯄꯣꯠꯌꯣꯝ ꯑꯗꯨꯛ ꯌꯥꯝꯅ ꯄꯨꯔꯒ ꯆꯠꯄ ꯍꯧꯅꯗꯦ ꯑꯗꯨꯒꯤꯁꯨ ꯃꯊꯛꯇ ꯊꯅꯝꯂꯤꯕ ꯁꯦꯜꯐꯝ ꯑꯁꯤꯅ ꯁꯥꯈꯤꯅꯤ ꯀꯔꯤꯒꯤꯅꯣ ꯃꯈꯣꯏꯅ ꯑꯩꯕꯨ ꯊꯥꯗꯣꯛꯇꯨꯅ ꯆꯠꯈꯤꯕꯁꯤꯕꯨ ꯑꯁ ꯍꯧꯖꯤꯛꯇꯤ ꯏꯇꯣꯝꯇ ꯀꯝꯗꯧꯅ ꯌꯨꯝꯁꯤ ꯄꯨꯗꯧꯔꯤꯕꯅꯣ ꯊꯕꯛ ꯍꯥꯏꯔ ꯑꯃꯠꯇ ꯍꯩꯇꯦ ꯑꯗꯨꯒꯤꯁꯨ ꯃꯊꯛꯇ ꯁꯦꯜꯐꯝꯁꯤꯗꯤ ꯈꯖꯤꯛ ꯈꯛꯇꯅꯤ ꯃꯁꯤꯅ ꯂꯣꯏꯁꯤꯜꯂꯛꯄꯗ ꯑꯩꯗꯤ ꯀꯝꯗꯧꯅ ꯍꯤꯡꯅꯤ ꯐꯔꯦ ꯏꯁꯣꯔ ꯃꯍꯥꯛꯀꯤ ꯅꯣꯡꯗꯝꯅꯤ ꯊꯣꯛꯑ ꯊꯣꯛꯑꯕ ꯍꯥꯏꯕꯗꯨꯅꯤ ꯃꯁꯤꯒꯤ ꯁꯦꯜ ꯈꯔꯁꯤꯅ ꯃꯇꯝ ꯈꯔꯗꯤ ꯀꯣꯟꯅꯈꯤꯅꯤ ꯃꯁꯤꯅ ꯍꯦꯛꯇ ꯂꯦꯟꯕ ꯍꯥꯏꯕꯗꯨꯅꯤ ꯑꯁꯤ ꯍꯥꯏꯗꯨꯅ ꯃꯍꯥꯛ ꯇꯨꯡꯒꯤ ꯈꯟꯗꯕ ꯃꯈꯩ ꯁꯦꯜꯗꯨꯅ ꯑꯁꯣꯏ ꯑꯄꯥ ꯂꯩꯗꯨꯅ ꯄꯪꯆꯥ ꯆꯥꯔꯝꯃꯤ ꯆꯥꯛ ꯊꯣꯡꯕ ꯍꯩꯇꯕꯗꯨ ꯍꯩꯅꯕ ꯍꯣꯠꯅꯗꯦ ꯃꯇꯟ ꯇꯟꯗꯨꯅ ꯁꯦල් ꯈꯔꯗꯨꯅ ꯃꯕꯨꯛ ꯊꯟꯅ ꯆꯥꯗꯨꯅ ꯅꯣꯡꯃꯒꯤ ꯂꯦꯜꯂꯝꯃꯤ ꯅꯣꯡꯃꯒꯤ ꯅꯨꯃꯤꯠ ꯑꯃꯗ ꯈꯥꯕꯒꯤ ꯃꯅꯦ ꯊꯣꯛꯄ ꯅꯨꯄꯤ ꯑꯃ ꯂꯥꯛꯂꯝꯃꯤ ꯁꯨꯃꯥꯡꯗ ꯆꯥꯏꯔꯝꯂꯤꯕ ꯎꯅꯥ ꯋꯥꯅ ꯀꯨꯏꯅ ꯁꯦꯟꯗꯣꯛ ꯅꯥꯟꯊꯣꯛꯇꯕꯒꯤ ꯏꯃꯨꯡꯗꯨꯁꯨ ꯄꯨꯡꯃꯣꯠ ꯃꯣꯠꯂꯦ ꯃꯥꯡꯒꯣꯜꯗꯅ ꯐꯤꯔꯣꯜ ꯀꯌꯥ ꯃꯔꯨꯝ ꯀꯣꯏꯆꯥꯏ ꯆꯥꯏꯗꯨꯅ ꯊꯝꯕ ꯀꯌꯥꯁꯤꯡꯗꯨ ꯎꯔꯨꯔꯒ ꯉꯛꯅ ꯍꯥꯏꯔꯛꯂꯝꯃꯤ ꯀꯔꯤꯅꯣꯅꯦ ꯇꯧꯔꯤꯕ ꯃꯌꯥꯝꯁꯤꯕꯣ ꯍꯥꯏ ꯈꯥꯕ ꯅꯍꯥꯛꯄꯨ ꯂꯩꯇꯕ꯭ꯔꯣ ꯈꯥꯕꯁꯨ ꯇꯥꯔꯗꯨꯅ ꯏꯃꯨꯡꯗꯒꯤ ꯊꯣꯔꯛꯂꯝꯃꯤ ꯃꯅꯦ ꯎꯕꯗ ꯍꯔꯥꯎꯅ ꯍꯥꯏꯔꯝꯃꯤ ꯏꯅꯦ ꯅꯍꯥꯛ ꯂꯥꯛꯂꯤꯕ꯭ꯔꯥ ꯐꯅꯗꯨꯝ ꯐꯔꯦ ꯆꯥꯛ ꯑꯃꯨꯛꯇ ꯊꯣꯡꯕꯤꯔꯝꯃꯣ ꯑꯩ ꯆꯥꯛ ꯆꯥꯗꯕ ꯌꯥꯝꯅ ꯀꯨꯏꯔꯦ ꯀꯔꯤꯅꯣꯅꯦꯍꯦ ꯈꯥꯕ ꯅꯍꯥꯛꯄꯨ ꯑꯉꯥꯡ ꯃꯆꯥꯁꯨ ꯅꯠꯇꯦ ꯏꯃꯨꯡꯁꯤꯗ ꯀꯅꯥ ꯑꯃꯠꯇ ꯂꯩꯇ꯭ꯔꯦ ꯈꯪꯂꯕꯗꯤ ꯑꯉꯝꯕ ꯊꯕꯛ ꯃꯈꯩ ꯅꯁꯥꯅ ꯍꯣꯠꯅꯗꯨꯅ ꯇꯧꯒꯗꯕꯅꯤꯅꯦ ꯍꯩꯇꯕꯗꯣ ꯅꯨꯡꯇꯤꯒꯤ ꯇꯧꯔꯕꯗꯤ ꯁꯨꯝ ꯍꯩꯔꯛꯀꯗꯧꯕꯅꯤ ꯅꯍꯥꯛꯇꯤ ꯑꯁꯨꯛ ꯀꯨꯏꯕ ꯃꯇꯝꯁꯤ ꯆꯥꯛ ꯐꯥꯎꯕ ꯊꯣꯡꯗꯅ ꯄꯣꯠꯐꯝꯗꯒꯤ ꯂꯩꯗꯨꯅ ꯆꯥꯔꯒ ꯅꯨꯡꯉꯥꯏꯅ ꯂꯩꯔꯤꯕ ꯑꯣꯏꯔꯦ ꯑꯗꯨꯒ ꯏꯃꯨꯡꯁꯤꯁꯨ ꯏꯃꯨꯡ ꯃꯥꯟꯗ꯭ꯔꯦꯃꯤ ꯍꯥꯏ ꯅꯍꯥꯛꯄꯨ ꯈꯔ ꯁꯦꯡꯗꯣꯛꯄ ꯌꯥꯗꯕ꯭ꯔꯣ ꯅꯈꯣꯡ ꯅꯈꯨꯠ ꯍꯥꯏꯔ ꯇꯦꯛꯄ ꯅꯠꯇꯦ ꯅꯁꯥ ꯅꯎꯁꯨ ꯑꯗꯨꯛꯀꯤ ꯃꯇꯤꯛ ꯐꯩ ꯑꯉꯥꯡ ꯃꯆꯥꯁꯨ ꯅꯠꯇꯦ ꯅꯃꯥꯟꯅꯕꯁꯤꯡꯗꯤ ꯌꯦꯡꯉꯨ ꯅꯣꯡ ꯉꯥꯟꯕꯗꯒꯤꯅ ꯅꯨꯃꯤꯠ ꯇꯥꯕ ꯐꯥꯎꯕ ꯉꯥꯏꯍꯥꯛꯇ ꯂꯦꯞꯄꯣꯟꯇꯦ ꯊꯕꯛ ꯁꯨꯗꯨꯅ ꯍꯣꯠꯅꯔꯤꯕ ꯅꯠꯇꯦ ꯅꯍꯥꯛꯄꯨ ꯃꯤꯌꯥꯝ ꯃꯃꯥꯡꯗ ꯅꯃꯥꯏꯗꯨꯕꯨ ꯏꯀꯥꯏꯕ ꯃꯆꯦꯠ ꯑꯃꯠꯇ ꯐꯥꯎꯗꯕ꯭ꯔꯅꯦꯍꯦ ꯏꯁ ꯈꯔ ꯐꯒꯗ꯭ꯔꯅ ꯍꯥꯏꯔꯨꯔꯒ ꯑꯣꯟꯊꯣꯛꯄꯅꯤꯍꯦ ꯏꯅꯦ ꯑꯩꯍꯥꯛ ꯑꯗꯨ ꯑꯗꯥ ꯑꯃꯠꯇ ꯈꯪꯗꯦ ꯑꯩꯗꯤ ꯊꯕꯛ ꯁꯨꯕ ꯑꯃꯠꯇ ꯍꯩꯇꯦ ꯍꯩꯇꯕ ꯑꯩꯅ ꯀꯔꯤ ꯊꯕꯛꯅꯣ ꯁꯨꯗꯧꯔꯤꯕꯁꯤꯕꯣ ꯍꯩꯃ ꯀꯌꯥꯗ ꯊꯧꯁꯥꯗ꯭ꯔꯤꯕꯅꯣ ꯌꯦꯡꯉꯨꯅꯦ ꯍꯥꯏ ꯅꯍꯥꯛꯀꯤꯗꯃꯛ ꯈꯟꯕꯗ ꯏꯆꯦꯒ ꯏꯕꯨꯡꯒꯗꯣ ꯋꯥꯈꯜ ꯂꯩꯅꯥ ꯑꯣꯏꯔꯕꯅꯤ ꯅꯍꯥꯛꯀꯤ ꯑꯇꯟꯕ ꯃꯇꯧꯗꯨꯗ ꯈꯥꯡꯕ ꯉꯝꯗꯗꯨꯅ ꯍꯧꯖꯤꯛꯇꯤ ꯌꯨꯝ ꯊꯥꯗꯣꯛꯇꯨꯅ ꯆꯠꯈ꯭ꯔꯦꯗꯅ ꯀꯔꯤ ꯋꯥꯠꯂꯤꯒꯦ ꯍꯥꯏꯗꯨꯅ ꯍꯪꯕ ꯂꯥꯛꯄꯅꯤ ꯇꯧꯔꯝꯂꯤꯕ ꯐꯤꯕꯝꯁꯤꯗꯗꯤ ꯑꯩ ꯃꯇꯦꯡ ꯀꯔꯤꯁꯨ ꯄꯥꯡꯅꯤꯡꯕ ꯄꯣꯛꯇ꯭ꯔꯦ ꯁꯤꯒꯦꯔ ꯆꯪꯒꯦꯔ ꯅꯪꯅ ꯊꯣꯛꯄ ꯇꯧꯍꯧꯔꯣ ꯑꯁꯨꯝꯅ ꯍꯥꯏꯗꯨꯅ ꯁꯥꯎꯅ ꯆꯠꯈꯤ ꯈꯥꯕꯁꯨ ꯃꯉꯛ ꯍꯥꯏꯒꯠꯂꯒ ꯆꯠꯈ꯭ꯔꯣ ꯍꯥꯏꯕꯒꯤ ꯃꯇꯥꯒꯨꯝ ꯂꯦꯞꯇꯨꯅ ꯂꯩꯍꯧꯔꯝꯃꯤ ꯑꯁꯨꯝꯅ ꯃꯇꯝ ꯈꯔ ꯍꯧꯈ꯭ꯔꯦ ꯂꯩꯔꯝꯕ ꯁꯦꯜꯁꯤꯡꯁꯨ ꯂꯣꯏꯅꯃꯛ ꯂꯣꯏꯈ꯭ꯔꯦ ꯃꯍꯥꯛ ꯏꯃꯨꯡꯗ ꯂꯩꯔꯤꯕ ꯆꯦꯡ ꯆꯥꯛꯇꯨ ꯊꯣꯡ ꯊꯥꯛꯇꯨꯅ ꯆꯥꯕ ꯇꯥꯔꯝꯃꯤ ꯑꯗꯨꯕꯨ ꯌꯥꯝꯅ ꯇꯟꯕꯅ ꯃꯔꯝ ꯑꯣꯏꯔꯒ ꯌꯥꯍꯧ ꯊꯦꯡꯅ ꯍꯧꯒꯠꯂꯒ ꯆꯥꯛ ꯐꯥꯎꯕ ꯊꯣꯡꯂꯒ ꯆꯥꯕ ꯇꯟꯗꯨꯅ ꯂꯝꯕꯤꯗ ꯀꯣꯏꯆꯠ ꯆꯠꯇꯨꯅ ꯑꯗꯨꯃꯛ ꯂꯩꯔꯝꯃꯤ ꯆꯥꯛ ꯂꯥꯝꯂꯕꯁꯨ ꯏꯁꯤꯡ ꯊꯛꯇꯨꯅ ꯈꯥꯡꯂꯝꯃꯤ ꯃꯁꯤꯒꯤ ꯃꯇꯨꯡ ꯅꯣꯡꯃꯒꯤ ꯅꯨꯃꯤꯠ ꯑꯃꯗꯅꯤ ꯈꯥꯕ ꯆꯔꯥ ꯍꯦꯟꯕ ꯅꯨꯃꯤꯠ ꯍꯨꯝꯅꯤꯃꯨꯛ ꯁꯨꯔꯦ ꯇꯁꯦꯡꯅ ꯃꯍꯥꯛ ꯆꯥꯛꯇꯤ ꯂꯥꯝꯂꯕꯅꯤ ꯑꯗꯨꯕꯨ ꯊꯣꯡꯒꯦ ꯍꯥꯏꯕꯒꯤ ꯋꯥꯈꯜꯗꯤ ꯂꯩꯔꯝꯗꯦ ꯏꯁꯤꯡ ꯈꯔ ꯊꯛꯂꯒ ꯈꯥꯡꯂꯝꯃꯤ ꯑꯗꯨꯒ ꯃꯈꯣꯡꯅ ꯄꯨꯕ ꯃꯥꯏꯀꯩꯔꯣꯝꯗ ꯑꯁꯨꯝ ꯂꯥꯛꯂꯝꯃꯤ ꯃꯤꯠꯀꯨꯞ ꯈꯔꯒꯤ ꯃꯇꯨꯡꯗ ꯎꯃꯪ ꯑꯃꯗ ꯊꯨꯡꯂꯝꯃꯤ ꯎꯃꯪꯗꯨꯗ ꯑꯁꯨꯝ ꯆꯪꯁꯤꯜꯂꯛꯄ ꯃꯇꯝꯗꯗꯤ ꯎꯔꯦ
ꯐꯖꯔꯕ ꯃꯅꯥꯄꯨꯡꯅ ꯃꯍꯩ ꯃꯔꯣꯡ ꯆꯥꯎꯅ ꯍꯧꯕ ꯁꯦꯝ ꯄꯥꯝꯕꯤ ꯑꯃꯈꯛ ꯎꯔꯦ ꯃꯗꯨ ꯎꯕꯗ ꯍꯔꯥꯎꯅ ꯆꯦꯟꯁꯤꯜꯂꯤ ꯃꯇꯤꯜ ꯀꯨꯠ ꯌꯣꯠꯄ ꯃꯈꯩ ꯌꯦꯡꯈꯠꯂꯒ ꯍꯥꯏꯔꯝꯃꯤ ꯏꯁ ꯃꯁꯤꯗꯤ ꯑꯣꯟꯊꯣꯛꯅ ꯍꯥꯎꯈ꯭ꯔꯅꯤꯗ ꯐꯅꯗꯨꯝ ꯐꯔꯦ ꯁꯦꯝꯗꯨ ꯍꯦꯛꯂꯒ ꯆꯥꯕ ꯐꯥꯎꯕ ꯇꯟꯗꯨꯅ ꯈꯔ ꯅꯦꯝꯊꯅ ꯄꯥꯜꯂꯤꯕ ꯁꯦꯝꯗꯨꯒꯤ ꯃꯄꯥ ꯆꯞ ꯆꯥꯅ ꯃꯌꯥ ꯂꯥꯎꯅ ꯀꯥꯊꯣꯛꯂꯒ ꯍꯤꯞꯇꯨꯅ ꯂꯩꯔꯝꯃꯤ ꯃꯃꯤꯠ ꯇꯞꯅ ꯎꯏꯁꯤꯜꯂꯤ ꯃꯣꯃꯣꯟ ꯅꯣꯛꯂꯒ ꯁꯣꯟꯖꯩ ꯃꯁꯤ ꯑꯣꯏꯔꯕꯗꯤ ꯍꯣꯔꯦꯟ ꯅꯨꯡꯁꯤꯠꯅ ꯀꯟꯅ ꯁꯤꯜꯂꯛꯄ ꯃꯇꯝꯗ ꯀꯥꯊꯣꯛꯂꯤꯕ ꯌꯥ ꯑꯁꯤꯒꯤ ꯃꯄꯥ ꯆꯞ ꯆꯥꯅ ꯇꯥꯔꯛꯂꯒꯅꯤꯗꯣ ꯑꯗꯨꯒ ꯍꯥꯎꯅ ꯆꯥꯕ ꯌꯥꯔꯅꯤ ꯐꯔꯦ ꯀꯦꯜꯂꯛꯄ ꯉꯥꯏꯕ ꯑꯣꯏꯅ ꯉꯥꯏꯍꯥꯛ ꯎꯏꯕ ꯍꯥꯏꯕꯗꯨꯅꯤ ꯑꯁꯨꯝꯅ ꯍꯥꯏꯗꯨꯅ ꯍꯀꯥꯝ ꯋꯥ ꯋꯥ ꯆꯜꯂꯗꯨꯅ ꯑꯗꯨꯃꯛ ꯇꯨꯝꯊꯈꯤꯔꯝꯃꯤ ꯃꯤꯠꯀꯨꯞ ꯈꯔꯒꯤ ꯃꯇꯨꯡ ꯃꯤꯠꯀꯞ ꯊꯣꯔꯛꯂꯝꯃꯤ ꯑꯗꯨꯕꯨ ꯁꯦꯝꯗꯨ ꯃꯁꯤ ꯂꯦꯡꯗꯅ ꯑꯁꯨꯝ ꯂꯩꯔꯝꯕꯗꯨꯗ ꯈꯥꯕ ꯁꯥꯎꯔꯪꯅꯅ ꯍꯥꯏꯔꯝꯃꯤ ꯑꯦ ꯃꯁꯤꯒꯤ ꯁꯦꯝꯁꯤ ꯀꯌꯥꯗ ꯎꯁꯤꯠꯇ꯭ꯔꯤꯕꯅꯣꯅꯦ ꯍꯧꯖꯤꯛ ꯐꯥꯎꯕ ꯀꯦꯟꯗꯅ ꯂꯩꯔꯝꯂꯤꯅꯦ ꯅꯨꯡꯁꯤꯠꯁꯤꯁꯨ ꯑꯣꯟꯊꯣꯛꯅ ꯁꯥꯎꯅꯤꯡꯈ꯭ꯔꯦ ꯑꯁꯨꯝꯅ ꯍꯥꯏꯔꯒ ꯍꯧꯒꯠꯂꯛꯄ ꯃꯇꯝꯗ ꯃꯍꯥꯛꯀꯤ ꯍꯦꯛ ꯅꯥꯀꯟ ꯑꯣꯏꯔꯞꯅ ꯃꯁꯝ ꯃꯅꯥ ꯏꯐꯥ ꯐꯥꯔꯕꯤ ꯃꯈꯨꯠ ꯅꯥꯝꯃ ꯌꯥꯎꯗꯕꯤ ꯃꯈꯣꯡ ꯅꯥꯝꯃ ꯌꯥꯎꯗꯕꯤ ꯅꯨꯄꯤ ꯑꯃꯈꯛ ꯐꯝꯗꯨꯅ ꯂꯩꯔꯝꯃꯤ ꯃꯗꯨ ꯎꯕꯗ ꯈꯪꯄ꯭ꯔꯦꯛ ꯈꯪꯂꯝꯃꯤ ꯈꯣꯟꯖꯦꯜ ꯍꯧꯅ ꯂꯥꯎꯔꯒ ꯍꯥꯏꯔꯝꯃꯤ ꯍꯥꯏ ꯀꯅꯥꯅꯣꯅꯦꯍꯦ ꯅꯍꯥꯛꯄꯨ ꯚꯨꯠꯂꯣ ꯂꯥꯏꯔꯣ ꯅꯨꯄꯤꯗꯨꯅ ꯍꯥꯏꯐꯦꯠꯇꯃꯛ ꯈꯥꯕꯗ ꯌꯦꯡꯂꯒ ꯀꯔꯤꯁꯨ ꯍꯥꯏꯗꯅ ꯑꯗꯨꯃꯛ ꯇꯨꯃꯤꯟꯅ ꯐꯝꯗꯨꯅ ꯂꯩ ꯃꯇꯧ ꯑꯗꯨꯗ ꯈꯥꯕꯅ ꯍꯥꯏꯔꯝꯃꯤ ꯀꯔꯤꯅꯣ ꯃꯁꯤꯕꯨ ꯑꯉꯥꯎꯕꯤꯒ ꯑꯣꯏꯔꯕ ꯖꯥꯠꯂꯅꯦ ꯋꯥꯈꯜ ꯆꯣꯏꯔꯕꯤ ꯑꯣꯏꯔꯝꯅꯤꯌꯦ ꯑꯗꯨꯕꯨ ꯀꯝꯗꯧꯅ ꯎꯃꯪꯁꯤꯗ ꯃꯇꯣꯝꯇ ꯂꯩꯔꯝꯂꯤꯕꯅꯣꯅꯦ ꯃꯤꯌꯥꯝ ꯇꯤꯟꯕ ꯃꯐꯝꯗꯁꯨ ꯂꯩꯕ ꯅꯠꯇꯦ ꯑꯗꯨꯒ ꯑꯩꯍꯥꯛ ꯐꯥꯎꯕ ꯅꯣꯡ ꯅꯤꯅꯤ ꯆꯔꯥ ꯍꯦꯟꯕꯗ ꯍꯛꯆꯥꯡꯁꯤ ꯃꯌꯦꯡ ꯑꯗꯨꯛꯀꯤ ꯃꯇꯤꯛ ꯇꯥꯔꯤꯕꯅꯤ ꯑꯗꯨꯒ ꯃꯍꯥꯛꯇꯤ ꯀꯔꯤꯁꯨ ꯇꯧꯗꯅ ꯂꯩꯔꯤꯕꯁꯤꯕꯨ ꯍꯥꯏꯁ ꯀꯔꯤꯅꯣꯅꯦ ꯑꯩꯒꯤ ꯃꯤꯠꯁꯤꯅ ꯎꯔꯤꯕꯁꯤꯕꯣ ꯑꯁꯨꯝꯅ ꯍꯥꯏꯗꯨꯅ ꯅꯨꯄꯤ ꯑꯗꯨꯗ ꯍꯟꯖꯤꯟ ꯍꯟꯖꯤꯟ ꯀꯧꯗꯨꯅ ꯋꯥꯍꯪ ꯀꯌꯥ ꯑꯃ ꯍꯪꯂꯝꯃꯤ ꯑꯗꯨꯕꯨ ꯅꯨꯄꯤ ꯑꯗꯨꯗꯤ ꯃꯁꯤ ꯐꯥꯎꯕ ꯂꯦꯡꯗꯅ ꯇꯨꯃꯤꯟꯅ ꯑꯗꯨꯃꯛ ꯐꯝꯗꯨꯅ ꯂꯩ ꯍꯥꯏꯔꯤꯕ ꯇꯥꯟꯖꯥ ꯑꯗꯨꯗ ꯈꯪꯍꯧꯗꯅ ꯑꯍꯜ ꯃꯤꯌꯥꯏ ꯆꯜꯂꯕ ꯄꯣꯛ ꯉꯥꯛꯇ ꯍꯧꯕ ꯅꯨꯄꯥ ꯑꯃꯈꯛ ꯃꯈꯨꯠ ꯅꯥꯝꯃꯗ ꯄꯣꯂꯥꯡ ꯃꯆꯥ ꯑꯃ ꯄꯥꯏ ꯃꯈꯨꯠ ꯅꯥꯝꯃꯗꯅ ꯇꯨꯝꯕꯥ ꯑꯃ ꯄꯥꯏꯔꯒ ꯂꯥꯛꯂꯝꯃꯤ ꯅꯨꯄꯤꯗꯨꯒꯤ ꯃꯅꯥꯛꯇ ꯆꯪꯁꯤꯟꯈ꯭ꯔꯦ ꯇꯞꯅ ꯐꯝꯊꯔꯒ ꯄꯣꯂꯥꯡꯗꯨꯗꯒꯤ ꯆꯥꯛꯌꯣꯝ ꯑꯃ ꯄꯨꯊꯣꯔꯛꯂꯝꯃꯤ ꯃꯈꯨꯠ ꯁꯦꯡꯅ ꯍꯥꯝꯗꯣꯛꯈ꯭ꯔꯦ ꯑꯗꯨꯒ ꯆꯤꯡꯅꯕ ꯂꯩꯇꯅ ꯆꯥꯛꯇꯨ ꯅꯤꯡꯊꯤꯅ ꯏꯟꯕꯤꯔꯝꯃꯤ ꯃꯇꯧꯗꯨ ꯎꯕꯗ ꯈꯥꯕ ꯉꯛꯅ ꯁꯣꯜꯂꯝꯃꯤ ꯑꯦ ꯀꯔꯤꯅꯣꯅꯦꯍꯦ ꯑꯩꯒꯤ ꯏꯃꯤꯠꯁꯤꯅ ꯎꯔꯤꯕꯁꯤꯕꯨ ꯅꯨꯄꯥ ꯑꯁꯤꯅ ꯀꯅꯥ ꯑꯗꯨꯒ ꯅꯨꯄꯤ ꯑꯁꯤꯅ ꯀꯅꯥ ꯑꯣꯏꯔꯤꯒꯕ ꯑꯗꯨꯒ ꯀꯔꯤꯒꯤꯗꯃꯛ ꯑꯉꯥꯎꯕꯤ ꯃꯥꯟꯕꯤ ꯑꯁꯤꯕꯨ ꯅꯨꯄꯥꯁꯤꯅ ꯁꯦꯕꯥ ꯇꯧꯕꯤꯔꯤꯕꯁꯤꯅ ꯀꯔꯤꯒꯤ ꯃꯇꯧ ꯑꯁꯨꯝꯅ ꯃꯈꯣꯏ ꯑꯅꯤꯒꯤ ꯃꯇꯧꯗꯨ ꯈꯥꯕꯅ ꯌꯦꯡꯂꯝꯃꯤ ꯆꯥꯛ ꯏꯟꯕꯤꯕ ꯂꯣꯏꯔꯕ ꯃꯇꯨꯡꯗ ꯅꯨꯄꯥꯗꯨ ꯈꯥꯕꯗ ꯍꯟꯅ ꯐꯥꯎꯕ ꯌꯦꯡꯂꯝꯗꯅ ꯃꯍꯥꯛꯅ ꯄꯨꯔꯛꯂꯤꯕ ꯃꯄꯣꯠ ꯃꯆꯩꯗꯨ ꯄꯨꯔꯗꯨꯅ ꯑꯗꯨꯃꯛ ꯆꯠꯈꯤ ꯈꯥꯕ ꯅꯪꯍꯧꯔꯔꯣꯏ ꯃꯇꯥꯒꯨꯝ ꯅꯨꯄꯤꯗꯨꯒꯤ ꯃꯃꯥꯡꯗ ꯐꯠ ꯆꯪꯁꯤꯜꯂꯤ ꯑꯗꯨꯒ ꯍꯪꯂꯝꯃꯤ ꯍꯦ ꯅꯨꯄꯤ ꯅꯍꯥꯛꯄꯨ ꯅꯔꯣꯜ ꯊꯣꯛꯇꯕ꯭ꯔꯣ ꯀꯔꯤꯒꯤꯅꯣ ꯅꯍꯥꯛ ꯑꯩꯅ ꯀꯧꯕ ꯈꯨꯝꯗ꯭ꯔꯤꯕꯗꯤ ꯅꯨꯄꯤꯗꯨꯅ ꯈꯥꯕꯗ ꯃꯔꯧ ꯂꯩꯅ ꯌꯦꯡꯂꯛꯂꯒ ꯇꯞꯅ ꯄꯥꯎꯈꯨꯝ ꯄꯤꯔꯛꯂꯝꯃꯤ ꯏꯕꯨꯡꯉꯣ ꯑꯩꯍꯥꯛ ꯑꯌꯨꯛꯀꯤ ꯆꯥꯛ ꯆꯥꯗ꯭ꯔꯤꯕ ꯐꯥꯎꯕꯗꯤ ꯋꯥ ꯉꯥꯡꯗꯦ ꯃꯔꯝ ꯑꯁꯤꯅꯅꯤ ꯋꯥꯔꯧꯕꯤꯒꯅꯨ ꯉꯁꯥꯏ ꯃꯈꯩ ꯑꯩꯍꯥꯛꯄꯨ ꯀꯧꯕꯕꯨ ꯀꯔꯤ ꯇꯥꯛꯄꯤꯒꯗꯕꯅꯣ ꯈꯥꯕꯅ ꯉꯛꯅ ꯍꯥꯏꯔꯝꯃꯤ ꯑꯣ ꯅꯔꯣꯜ ꯐꯥꯎꯕꯗꯤ ꯊꯣꯛꯄ ꯑꯣꯏꯔꯦ ꯁꯨꯝꯗꯧꯕꯅꯤ ꯍꯧꯖꯤꯛꯇ ꯂꯥꯛꯂꯝꯕ ꯅꯨꯄꯥꯗꯨꯕꯨ ꯀꯅꯥꯅꯣ ꯑꯗꯨꯒ ꯃꯍꯥꯛꯅ ꯁꯦꯕꯥ ꯇꯧꯕꯤꯔꯤꯕꯅ ꯀꯔꯤꯒꯤꯅꯣ ꯏꯕꯨꯡꯉꯣ ꯂꯥꯛꯂꯝꯂꯤꯕ ꯃꯤꯁꯛꯇꯣ ꯑꯩꯍꯥꯛꯀ ꯃꯔꯤ ꯀꯔꯤꯁꯨ ꯊꯣꯛꯅꯗꯦ ꯁꯨꯞꯅꯇꯪꯒꯤ ꯃꯇꯦꯡ ꯄꯥꯡꯕꯤꯕ ꯈꯛꯇꯅꯤ ꯑꯩꯍꯥꯛꯇꯤ ꯏꯈꯣꯡ ꯏꯈꯨꯠꯁꯨ ꯁꯨꯅ ꯌꯥꯎꯗ꯭ꯔꯦ ꯊꯕꯛ ꯏꯟꯈꯥꯡ ꯁꯨꯕ ꯉꯝꯗꯦ ꯅꯣꯡꯃ ꯑꯩꯅ ꯊꯋꯥꯏ ꯅꯨꯡꯉꯥꯏꯇꯅ ꯀꯞꯇꯨꯅ ꯂꯩꯔꯤꯉꯩ ꯅꯨꯄꯥꯁꯤꯅ ꯏꯅꯥꯛꯇ ꯆꯪꯁꯤꯜꯂꯛꯂꯒ ꯑꯩꯍꯥꯛꯄꯨ ꯎꯃꯪꯁꯤꯗ ꯂꯩꯔꯤꯕ ꯁꯥ ꯀꯩꯁꯤꯡꯁꯤ ꯉꯥꯛ ꯁꯦꯟꯅꯕꯒꯤ ꯊꯕꯛ ꯄꯤꯕꯤꯈꯤ ꯑꯗꯨꯒ ꯑꯩꯍꯥꯛꯀꯤ ꯁꯦꯕꯥꯅ ꯅꯨꯄꯥ ꯑꯁꯤꯅ ꯅꯨꯡꯇꯤꯒꯤ ꯂꯥꯛꯂꯒ ꯇꯧꯕꯤꯔꯤꯕꯅꯤ ꯑꯁꯨꯝꯅ ꯍꯥꯏꯗꯨꯅ ꯅꯨꯄꯤꯗꯨ ꯂꯩꯕꯥꯛꯇ ꯁꯤꯠꯂ ꯁꯤꯠꯂꯗꯨꯅ ꯑꯗꯨꯃꯛ ꯆꯠꯈꯤ ꯈꯥꯕ ꯃꯣꯃꯣꯟ ꯅꯣꯛꯂꯒ ꯍꯔꯥꯎꯅ ꯍꯥꯏꯔꯝꯃꯤ ꯑꯣ ꯑꯗꯨꯗꯤ ꯑꯩꯁꯨ ꯍꯌꯦꯡꯗꯒꯤꯗꯤ ꯎꯃꯪꯁꯤꯗ ꯑꯗꯨꯝ ꯐꯝꯗꯨꯅ ꯂꯩꯔꯒꯦ ꯑꯗꯨ ꯑꯣꯏꯔꯕꯗꯤ ꯆꯔꯥ ꯐꯥꯎꯕꯗꯤ ꯍꯦꯜꯂꯔꯣꯏ ꯁꯨꯗꯅ ꯆꯥꯔꯒ ꯅꯨꯡꯉꯥꯏ ꯌꯥꯏꯐꯅ ꯑꯗꯨꯝ ꯍꯤꯡꯂꯅꯤ ꯑꯁꯨꯝꯅ ꯍꯥꯏꯗꯨꯅ ꯃꯍꯥꯛ ꯃꯌꯨꯝꯗ ꯍꯟꯗꯕ ꯃꯈꯩ ꯍꯥꯏꯔꯤꯕ ꯅꯨꯃꯤꯠꯇꯨꯃꯗꯤ ꯎꯃꯪꯗ ꯑꯍꯤꯡ ꯂꯦꯛꯂꯝꯃꯤ ꯑꯗꯨꯕꯨ ꯅꯨꯄꯥ ꯑꯗꯨꯗꯤ ꯂꯥꯛꯂꯝꯗꯦ ꯃꯊꯪꯒꯤ ꯅꯨꯃꯤꯠꯇꯁꯨ ꯅꯨꯄꯥꯗꯨ ꯂꯥꯛꯄ꯭ꯔꯥ ꯍꯥꯏꯗꯨꯅ ꯋꯥꯅ ꯉꯥꯏꯖꯩ ꯑꯗꯨꯕꯨ ꯂꯥꯛꯄ ꯀꯧꯕ ꯂꯩꯇ꯭ꯔꯕꯗ ꯈꯥꯕ ꯁꯥꯎꯅꯤꯡꯕꯅ ꯂꯣꯏꯔꯦ
ꯅꯨꯡꯊꯤꯜꯒꯤ ꯃꯇꯝꯗꯅꯤ ꯈꯥꯕ ꯁꯥꯎꯕꯅ ꯃꯩ ꯍꯧꯈ꯭ꯔꯦ ꯃꯗꯨꯒꯤ ꯈꯣꯡꯇꯦꯛꯄꯤ ꯅꯨꯄꯤꯗꯨꯁꯨ ꯃꯆꯤꯟ ꯀꯌꯥꯗ ꯊꯤꯔꯤꯕꯅꯣ ꯑꯗꯨꯒ ꯅꯨꯄꯥꯗꯨꯁꯨ ꯁꯨꯛꯂꯥꯛ ꯂꯥꯛꯇꯦꯅꯦ ꯑꯩꯕꯨ ꯃꯇꯝ ꯃꯥꯡꯍꯟꯕ ꯊꯦꯡꯅꯔꯕꯗꯤ ꯈꯪꯅꯤꯗꯅ ꯑꯁꯤ ꯍꯥꯏꯗꯨꯅ ꯃꯌꯨꯝꯗ ꯆꯠꯅꯕ ꯇꯧꯔꯝꯃꯤ ꯑꯗꯨꯕꯨ ꯏꯊꯥ ꯊꯥꯖꯗꯅ ꯅꯨꯄꯥꯗꯨ ꯂꯥꯛꯄ ꯎꯕꯗ ꯅꯨꯄꯥꯗꯨꯒꯤ ꯃꯅꯥꯛꯇ ꯆꯪꯁꯤꯜꯂꯝꯃꯤ ꯑꯩꯍꯥꯛꯀꯤ ꯆꯥꯅꯕꯗꯤ ꯀꯗꯥꯏ ꯉꯔꯥꯡꯁꯨ ꯅꯍꯥꯛꯄꯨ ꯉꯥꯏꯖꯕꯅꯤ ꯑꯗꯨꯕꯨ ꯂꯥꯛꯇꯦ ꯑꯩꯍꯥꯛ ꯍꯧꯖꯤꯛ ꯆꯥꯛ ꯌꯥꯝꯅ ꯂꯥꯝꯃꯦ ꯅꯨꯄꯥꯗꯨꯅ ꯉꯛꯅ ꯍꯥꯏꯔꯝꯃꯤ ꯅꯍꯥꯛꯄꯨ ꯀꯅꯥꯅꯣ ꯑꯗꯨꯒ ꯑꯩꯕꯨꯅ ꯀꯔꯤꯒꯤ ꯉꯥꯏꯔꯤꯕ ꯅꯍꯥꯛꯅ ꯆꯥꯛ ꯂꯥꯝꯂꯒ ꯑꯩꯉꯣꯟꯗ ꯍꯥꯏꯔꯤꯕꯅ ꯀꯔꯤꯒꯤ ꯈꯥꯕꯅ ꯈꯨꯝꯃꯤ ꯀꯔꯤꯅꯣ ꯈꯣꯡꯇꯦꯛꯄꯤ ꯅꯍꯥꯛꯅ ꯍꯦꯛ ꯍꯦꯛ ꯆꯥꯛ ꯏꯟꯕꯤꯕ ꯅꯨꯄꯤꯗꯨꯅ ꯑꯩꯉꯣꯟꯗ ꯍꯥꯏꯕꯗꯗꯤ ꯅꯍꯥꯛꯅ ꯃꯥꯕꯨ ꯆꯥꯛꯁꯨ ꯄꯤꯖꯩ ꯍꯥꯏ ꯑꯗꯨꯒ ꯁꯦꯕꯥꯁꯨ ꯇꯧꯕꯤ ꯍꯥꯏ ꯑꯗꯨꯅ ꯑꯩꯁꯨ ꯅꯍꯥꯛꯅ ꯆꯥꯛ ꯄꯤꯖꯕ ꯉꯥꯏꯔꯤꯕꯅꯤ ꯈꯥꯕꯒꯤ ꯋꯥꯗꯨ ꯇꯥꯕꯗ ꯅꯨꯄꯥ ꯑꯗꯨ ꯋꯥꯟꯊꯕ ꯃꯈꯩ ꯅꯣꯛꯂꯝꯃꯤ ꯑꯗꯨꯒ ꯍꯥꯏꯔꯝꯃꯤ ꯍꯥꯏ ꯅꯨꯄꯥ ꯅꯍꯥꯛꯁꯤꯕꯨ ꯑꯉꯥꯎꯕ꯭ꯔꯣ ꯅꯍꯥꯛꯄꯨ ꯅꯈꯣꯡ ꯅꯈꯨꯠ ꯇꯦꯛꯄ꯭ꯔꯣ ꯁꯨꯔꯒ ꯇꯥꯜꯂꯒ ꯆꯥꯕꯗꯤ ꯀꯔꯤ ꯇꯧꯕꯒꯦ ꯑꯣꯟꯊꯣꯛꯄ ꯃꯤꯑꯣꯏ ꯍꯥꯏꯕꯗꯨꯅꯤ ꯈꯥꯕꯅ ꯈꯨꯝꯃꯤ ꯃꯗꯨꯒꯤ ꯋꯥꯗꯨ ꯇꯣꯛꯈ꯭ꯔꯒ ꯀꯔꯤꯁꯨ ꯇꯧꯗꯕ ꯃꯤꯑꯣꯏꯗꯁꯨ ꯅꯍꯥꯛꯇꯤ ꯂꯦꯝꯅ ꯁꯦꯕꯥ ꯑꯗꯨꯝ ꯇꯧꯕꯤ ꯍꯥꯏꯅ ꯅꯨꯄꯤꯗꯨꯅ ꯑꯩꯉꯣꯟꯗ ꯍꯥꯏꯔꯝꯃꯤ ꯃꯗꯨꯅ ꯀꯝꯗꯧꯕ ꯅꯨꯄꯥꯗꯨꯅ ꯁꯣꯔ ꯁꯥꯡꯅ ꯍꯣꯟꯗꯣꯛꯂꯒ ꯑꯃꯨꯛ ꯍꯥꯏꯔꯝꯃꯤ ꯅꯨꯄꯥ ꯌꯦꯡꯉꯨ ꯑꯩ ꯋꯥ ꯈꯔ ꯍꯥꯏꯒꯦ ꯑꯩꯅ ꯃꯈꯣꯏꯒꯤ ꯁꯦꯕꯥ ꯇꯧꯕꯗꯤ ꯃꯔꯝ ꯂꯩꯗꯅ ꯇꯧꯔꯤꯕꯅꯤꯅꯦ ꯂꯥꯏꯕꯛ ꯊꯤꯔꯕꯤ ꯁꯣꯏꯅꯥꯏꯔꯕꯤ ꯅꯨꯄꯤꯗꯨ ꯑꯩꯅ ꯁꯦꯕꯥ ꯇꯧꯕꯗꯤ ꯃꯍꯥꯛꯀꯤꯗꯤ ꯇꯥꯏꯕꯪꯄꯥꯜꯁꯤꯗ ꯀꯅꯥꯁꯨ ꯂꯩꯖꯗ꯭ꯔꯦ ꯃꯍꯥꯛꯇꯤ ꯊꯕꯛ ꯀꯔꯤꯃꯠꯇ ꯁꯨꯕ ꯉꯝꯗꯦ ꯑꯗꯨꯅ ꯃꯤꯅꯨꯡꯁꯤ ꯌꯦꯡꯂꯒ ꯑꯩꯅ ꯃꯥꯕꯨ ꯉꯥꯛ ꯁꯦꯜꯂꯤꯕꯅꯤ ꯃꯗꯨꯒꯤ ꯇꯧꯕꯤꯃꯜ ꯑꯣꯏꯅ ꯃꯥꯅ ꯍꯔꯥꯎꯔꯗꯨꯅ ꯎꯃꯪꯁꯤꯗ ꯂꯩꯔꯤꯕ ꯊꯋꯥꯏ ꯄꯥꯟꯕ ꯖꯤꯕꯁꯤꯡꯁꯦ ꯉꯥꯛꯄꯤ ꯁꯦꯟꯕꯤꯔꯤꯕꯅꯤ ꯑꯁꯨꯝꯅ ꯍꯥꯏꯔꯒ ꯈꯥꯕꯕꯨ ꯂꯦꯡꯒꯣꯟꯗꯨꯅ ꯎꯃꯪꯗꯨꯗꯒꯤ ꯈꯔ ꯄꯨꯊꯣꯔꯛꯂꯝꯃꯤ ꯑꯗꯨꯒ ꯍꯥꯏꯔꯝꯃꯤ ꯑꯗꯨꯒ ꯌꯦꯡꯉꯨ ꯇꯨ ꯃꯁꯤꯒꯤ ꯑꯣꯏꯔꯣꯝ ꯊꯪꯕꯗ ꯂꯩꯔꯤꯕ ꯂꯧꯕꯨꯛ ꯑꯁꯤꯗ ꯊꯕꯛ ꯁꯨꯔꯤꯕ ꯀꯥꯡꯕꯨꯁꯤꯡꯁꯦ ꯃꯃꯥ ꯃꯄꯥ ꯂꯩꯖꯗ꯭ꯔꯕ ꯇꯥꯏꯕꯪꯄꯥꯜꯁꯤꯗ ꯃꯈꯣꯏꯒꯤꯅꯤ ꯍꯥꯏꯕꯗ ꯀꯅꯥꯃꯠꯇ ꯂꯩꯇ꯭ꯔꯕ ꯃꯤꯑꯣꯏ ꯉꯥꯛꯇꯅꯤ ꯃꯔꯝ ꯑꯁꯤꯅ ꯑꯩꯅ ꯃꯈꯣꯏꯒꯤꯗꯃꯛ ꯁꯨꯐꯝ ꯅꯣꯝꯐꯝ ꯄꯤꯔꯒ ꯃꯈꯣꯏꯒꯤꯗꯃꯛꯊꯥ ꯊꯥꯒꯤ ꯑꯣꯏꯅ ꯁꯦꯜ ꯄꯤꯔꯤꯕꯅꯤ ꯑꯗꯨꯒ ꯇꯨ ꯑꯔꯣꯏꯕꯗ ꯁꯣꯝꯒꯤ ꯌꯦꯠ ꯊꯪꯕꯗ ꯂꯩꯔꯤꯕ ꯑꯁꯤꯅ ꯏꯃꯨꯡ ꯃꯅꯨꯡ ꯃꯔꯤ ꯃꯇꯥ ꯂꯩꯔꯕꯁꯨ ꯂꯥꯏꯔꯕꯒꯤ ꯆꯩꯊꯦꯡ ꯐꯪꯂꯕ ꯉꯥꯛꯇꯅꯤ ꯑꯩꯅ ꯃꯈꯣꯏꯒꯤꯗꯃꯛ ꯌꯦꯟ ꯉꯥꯅꯨ ꯀꯌꯥ ꯂꯣꯏꯍꯟꯗꯨꯅ ꯁꯦꯜ ꯇꯥꯜꯍꯜꯂꯤꯕꯅꯤ ꯏꯃꯨꯡ ꯃꯅꯨꯡ ꯄꯨꯍꯜꯂꯤꯕꯅꯤꯅꯦ ꯑꯗꯨꯅ ꯅꯨꯄꯥ ꯅꯍꯥꯛꯀꯤꯅ ꯀꯔꯤ ꯑꯋꯥꯠꯄ ꯂꯩꯔꯕꯒꯦ ꯅꯍꯥꯛꯅ ꯆꯥꯛ ꯄꯤꯖꯧ ꯍꯥꯏꯕꯗꯤ ꯑꯗꯨꯒ ꯋꯥ ꯑꯃꯅ ꯑꯩꯍꯥꯛꯇꯤ ꯑꯇꯟꯕ ꯃꯤꯑꯣꯏꯗꯗꯤ ꯃꯇꯦꯡ ꯄꯥꯡꯕ ꯉꯝꯂꯣꯏ ꯅꯨꯄꯥꯗꯨꯒꯤ ꯋꯥꯐꯝ ꯇꯥꯔꯒ ꯈꯥꯕ ꯃꯊꯃꯣꯏꯗ ꯀꯔꯤꯒꯨꯝꯕ ꯈꯔ ꯐꯥꯎꯔꯛꯂꯝꯃꯤ ꯀꯅꯥ ꯂꯩꯖꯗ꯭ꯔꯕ ꯃꯈꯣꯏꯅ ꯍꯤꯡꯅꯕꯒꯤ ꯂꯥꯟꯐꯝꯗ ꯋꯥꯅ ꯍꯣꯠꯅꯖꯕ ꯂꯩꯇ ꯂꯥꯏꯔꯕ ꯀꯌꯥꯅ ꯁꯥ ꯉꯥ ꯂꯣꯏꯗꯨꯅ ꯁꯨ ꯅꯣꯝꯗꯨꯅ ꯍꯣꯠꯅꯖꯕ ꯑꯗꯨꯒ ꯄꯨꯝꯅꯃꯛ ꯑꯁꯤꯕꯨ ꯅꯨꯄꯥ ꯑꯁꯤꯅ ꯉꯝꯅꯅꯕ ꯍꯣꯠꯅꯕ ꯃꯁꯤ ꯄꯨꯝꯅꯃꯛꯁꯤ ꯈꯜꯂꯨꯕꯗ ꯈꯥꯕ ꯈꯪꯍꯧꯗꯅ ꯃꯁꯥꯗꯨ ꯈꯣꯡꯗꯒꯤ ꯇꯣꯟ ꯐꯥꯎꯕ ꯇꯨ ꯆꯨꯡꯈꯤꯕ ꯈꯪꯍꯧꯗꯦ ꯃꯃꯥꯏꯗꯨ ꯍꯩ ꯑꯃꯨꯟꯕꯒꯨꯝ ꯉꯥꯡꯁꯪ ꯉꯥꯡꯁꯤꯜꯂꯛꯂꯝꯃꯤ ꯏꯀꯥꯏꯕꯅ ꯃꯍꯥꯛ ꯁꯤꯅꯤꯡꯕ ꯍꯥꯏꯕꯗꯨ ꯑꯣꯏꯔꯦ ꯃꯇꯤꯟ ꯀꯨꯠ ꯌꯣꯠꯂꯒ ꯃꯈꯨꯠ ꯂꯣꯟꯅꯗꯨꯅ ꯃꯄꯤ ꯇꯥꯕ ꯃꯈꯩ ꯀꯞꯂꯒ ꯍꯥꯏꯔꯛꯂꯝꯃꯤ ꯏꯌꯥꯝꯕ ꯅꯍꯥꯛꯀꯤ ꯋꯥꯍꯩꯗꯣ ꯑꯩꯅ ꯍꯤꯡꯂꯤꯕ ꯃꯈꯩ ꯄꯨꯟꯁꯤ ꯑꯁꯤꯃꯒꯤ ꯑꯣꯏꯅ ꯀꯥꯎꯖꯔꯔꯣꯏ ꯃꯇꯝ ꯀꯨꯏꯅ ꯄꯪꯁꯤꯟꯗꯨꯅ ꯂꯩꯔꯝꯂꯕ ꯑꯩꯒꯤ ꯋꯥꯈꯜꯁꯦ ꯉꯁꯤꯗꯤ ꯅꯍꯥꯛꯅ ꯃꯤꯀꯞ ꯊꯣꯛꯍꯟꯕꯤꯔꯦ ꯑꯩꯁꯤ ꯀꯌꯥꯗ ꯁꯣꯏꯔꯨꯔꯕꯅꯣ ꯏꯌꯥꯝꯕ ꯅꯍꯥꯛꯄꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯏꯁꯣꯔ ꯃꯥꯛꯅ ꯊꯧꯖꯥꯟꯕꯤꯁꯅꯨ ꯐꯔꯦ ꯏꯌꯥꯝꯕ ꯑꯩꯍꯥꯛ ꯆꯠꯆꯔꯦ ꯑꯁꯨꯝꯅ ꯍꯥꯏꯔꯝꯂꯒ ꯈꯥꯕ ꯃꯌꯨꯝꯗ ꯍꯜꯂꯛꯂꯝꯃꯤ ꯃꯇꯧ ꯑꯗꯨꯗ ꯅꯨꯄꯥꯗꯨ ꯋꯥꯈꯜ ꯇꯥꯗꯗꯨꯅ ꯉꯛꯅ ꯌꯦꯡꯗꯨꯅ ꯂꯩꯍꯧꯏ ꯀꯔꯤꯅꯣꯅꯦꯍꯦ ꯑꯉꯥꯎꯕ ꯑꯣꯏꯔꯕ ꯆꯠꯂꯅꯦ ꯃꯁꯤꯕꯣ ꯃꯀꯣꯛ ꯃꯃꯩꯁꯨ ꯁꯝꯅꯗꯕ ꯋꯥ ꯀꯌꯥ ꯑꯃ ꯍꯥꯏꯔꯝꯃꯤ ꯑꯩꯕꯨ ꯊꯥꯒꯠꯄ ꯌꯥꯕꯁꯨ ꯊꯥꯒꯠꯂꯝꯂꯦ ꯑꯩꯗꯤ ꯃꯉꯣꯟꯗ ꯃꯇꯦꯡ ꯄꯥꯡꯈꯤꯕꯁꯨ ꯂꯩꯇꯦ ꯅꯨꯡꯕꯨ ꯅꯨꯡꯉꯥꯏꯔꯤꯌꯦ ꯁꯣꯝꯗꯅ ꯀꯝꯗꯧꯔꯤ ꯈꯥꯕ ꯃꯇꯥꯎ ꯄꯥꯔꯤꯒꯤ ꯃꯌꯨꯝꯗ ꯂꯥꯛꯂꯝꯃꯤ ꯑꯗꯨꯒ ꯈꯥꯕꯗ ꯍꯥꯏꯔꯝꯃꯤ ꯏꯇꯥꯎ ꯑꯩ ꯅꯍꯥꯛꯀꯤ ꯅꯅꯥꯛꯇ ꯂꯥꯛꯂꯤꯕꯅꯤ ꯅꯍꯥꯛꯀꯤ ꯃꯐꯝ ꯑꯁꯤꯗ ꯊꯕꯛ ꯁꯨꯐꯝ ꯑꯃꯠꯇꯗꯤ ꯄꯤꯕꯤꯌꯨ ꯑꯩ ꯊꯕꯛ ꯁꯨꯕ ꯍꯧꯔꯒꯦ ꯁꯦꯜ ꯇꯥꯟꯕ ꯍꯧꯔꯒꯦ ꯍꯥꯏꯅ ꯈꯜꯂꯦ ꯋꯥꯐꯝꯗꯨ ꯇꯥꯔꯨꯕꯗ ꯄꯥꯔꯤꯅ ꯃꯃꯤꯠ ꯂꯪꯊꯣꯛꯄꯒ ꯂꯣꯏꯅꯅ ꯊꯥꯖꯗꯕꯒꯤ ꯃꯑꯣꯡꯗ ꯍꯥꯏꯔꯛꯈꯤ ꯅꯠꯇꯦ ꯅꯍꯥꯛꯁꯤꯕꯨ ꯇꯁꯦꯡꯕꯃꯛꯀꯤ ꯈꯥꯕꯔꯅꯦ ꯏꯇꯥꯎ ꯑꯩꯕꯨ ꯑꯃꯨꯛ ꯀꯔꯦꯝꯅꯕꯤꯒꯦ ꯈꯜꯂꯒꯅꯨ ꯑꯩꯍꯥꯛ ꯉꯁꯤꯗꯒꯤ ꯊꯕꯛ ꯁꯨꯗꯨꯅ ꯁꯦꯜ ꯇꯥꯜꯂꯒꯦ ꯍꯥꯏꯅ ꯈꯜꯂꯦ ꯃꯃꯥꯡ ꯊꯛꯇ ꯅꯐꯝꯗ ꯑꯩꯅ ꯍꯥꯏꯈꯤꯕꯁꯤꯡ ꯑꯗꯨꯒꯤꯗꯃꯛꯇꯗꯤ ꯑꯩꯕꯨ ꯉꯥꯛꯄꯤꯌꯨ
तबतबु मफम असिदा अयहाकी सिनफम अमतदी पिनबियो अई हाइननब सोयदनमक होनजगे पारीना खाबबु लेंगोलदुना हाइरम्मे इताउनबु हाइरबदी करिगी अइना यारोय सोयदनमक पीनी अदुबु नहाकना असुमना होंगलकपसे अई पुंगक हेंगा ए ngaihone he adu nangbu yamna sokthana ure chak ising ka sarak labro asumna ngaihak wari sanaraba matungda khaba mayumda halaklamme singmai thagatuna chak thonglammi masamaki makutmakna thongba oibana hawrabasu hawtabasu hawna saramme imungda sariba motliba sing adusu sit nana sengdoklamme pumnamak loiraba matungda parigi mayumda amuk laklamme aduga pariga punna thabak tawminaramme thawai yauna tawbo oibana thabak khudingmak haisingba haibadu oiramme asumna numit asidagi khaba anogba punsi amada hingba haurakhe masagi humangmalna sujaraga sel tanba hauraklamme thabak khudingmak haikiramme nongmagi numit amadani khaba wakhal nungaitana mangolda phamduna paya ituna leiramme hairiba tanja aduda mataw pari lakladuna hairamme itaw kari tawre adu wakhal nungaitana leirambade खाबना खुम्मे इताव करिगी ओइने हौखिबा ममांगी पुंसीदा अइना फत्तबा ओइरबना इमा इपादो अयहाके फत्तबा लमजत छाजत असिना खांगबा ngamdaduna yum thadoktuना चटख्रे अदुबु हौजिक अइना वाखल तारकलबा मतम असिददि मखोइबु यामना निसिंगलक्ले मतम अदुदा अइना असुमना वाखल ताबा थोकलमलबदि मखोइ yum thadoktuना चलमलोइदबनि हौजिकति इताव आई मितकुप खुदिंगी पेंदबा निगमदबगी अवाबना पिक थल्ले पारीना मोमोन नोकलगा खुम्मे इताव करिसु खलुनु मखोइ सोयदनमक अमुक नहाकिना नाक्ता हलखिगनीने मतम खरा साउदुना सत्किबा ओइरमने करम्बा ममा मपानबो मसाबु फत्ते हाइदुना नुसीदबा लैबगे फत्ते खंगलबसु इसादी इसानी हाइदना नुसीनरीबा ngaktaniने अदुबु इताव मखोई अमुक हलखिनी हाइबा अई थाजद्रे मखोइबु अतनबा मसा इहाकी इनाक्ता हलखिगद्रने पारीना खुम्मे अयहाकपु थाजो मखोइदो नहाकपु चांगेंग अमगिदमक नहाकपु थादोक्तुना चटखिबने नहाकी अतनबदो फनबा हाइदना चटखिबने अदुबु हौजिकति नहाक महौसागुम ओइदबा ओइबनिना मखोइ अमुक हलकलगनी खाबना ngakna हाइरम्मे नहाक्ति मतौ करमना खंगलिबा इताव मखोइना थादोक्तुना चलमदाइकी मतमदा अइगी इनाक्ता लाक्लम्मे मखोइना लंफै चटख्रिङै नहाकपु खरा यंसिनबियु करिगुम्बा नहाकना वाखल तारकलबदि पाउ पिरउ मतमदुदा मखोइ युम असिदा हलकनी हाइरम्बिबने हौजिकति नहाकसु वाखल तारबनिना ngarangdo aina पाउ पिख्रबने अदुना ngasiदी सोयदनमक लाक्लगनी हाइना अइना थाजै असुमना वारी सानरगा लैरिङै हाइबगा तौबगा तोंबी अमदी कुंजो सगोल गारी तोंदुना लाकपा उरम्मे कुइना उरुद्रबा महाकपु थादोक्तुना चटख्रे खल्लुरबा ममा मपाबु उजबा मतमदा खाबा हराउबगी पिरांगतना ममित पुंचोट चोटलम्मे ममा मपागी मनाक्ता परप परप सेंसिल्ली मसा थक थक निकपा मखै कपलदुना हाइरक्खे इमा पाबुंग अइना उरिबसिबु मंगला ताइबंगला तोंबीदी मसागी होंगलुमलिबा मतवदुदा वांगांगबा ngamdaduna kaptuna lei पाबुंग इमा मतुंगदगिदि अयहाकपु अमुक हना थादोक्तुना चटके खनबिरगन अइना तौखिबसिंगदो अइ यामना निंगमलक्त्रे अइ यामना लानख्रे अमुक हना तौख्रेरो अयहाक थबक सुबा लोइनमक हाइरे सेल तानबा हाइरे हौजिकति इमा पाबुंगबु नुंगाइना थमलगदबनि हारिबा नमित असिदगिदि इमुंगदु नुंगा याइफना हिंमिनखि मसा खाबगी मतौबु नुमित थागुम यंजिदुना कुंजो अमदी तोंबी वाखल नुंगाइना लैखिरम्मे वारिसि नुंगाइबिरगदि लाइक तौबिरमु कमेंट तौबिरमु अमदी चैनल असिदा नौना संबिरकपा ओइरगदि सब्सक्राइब तौबिरमु।